ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯔꯤꯀꯤ ꯊꯣꯛꯆꯣꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯅꯨꯡꯉꯥꯏ ꯌꯥꯏꯇꯣꯝꯕ ꯏꯃꯨꯡꯅ ꯂꯥꯏꯔꯕ ꯏꯃꯨꯡꯕꯨ ꯑꯗꯨꯛꯀꯤ ꯃꯇꯤꯛ ꯎꯁꯤꯠꯇꯦ꯫ ꯃꯈꯣꯏꯕꯨ ꯈꯣꯡꯌꯥꯒꯤ ꯏꯐꯨꯜꯒꯨꯝꯅ ꯈꯟꯕ ꯑꯩꯈꯣꯏ ꯀꯪꯂꯩꯆꯥ ꯃꯔꯛꯇꯁꯨ ꯌꯥꯎꯗꯕ ꯅꯠꯇꯦ꯫ ꯄꯤ ꯇꯥꯅ ꯑꯋꯥꯕ ꯀꯌꯥꯕꯨ ꯈꯥꯡꯂꯤꯕ ꯃꯤꯁꯛꯇꯨꯕꯨ ꯄꯥꯡꯗꯕꯅꯤ ꯍꯥꯏꯒꯗ꯭ꯔꯥ? ꯏꯁꯣꯔꯗ ꯋꯥꯀꯠꯆꯔꯤꯕ ꯃꯍꯥꯛꯇꯨꯁꯨ ꯊꯧꯅꯥ ꯂꯩꯇꯦ ꯍꯥꯏꯁꯤꯔꯥ? ꯄꯨꯝꯅꯃꯛꯁꯤ ꯃꯄꯨ ꯃꯍꯥꯛꯀꯤ ꯊꯧꯁꯤꯜꯅꯤ ꯈꯟꯗꯣꯛꯂꯁꯤꯔꯥ? ꯑꯌꯨꯛ ꯑꯉꯟꯕꯗꯨꯗ ꯃꯆꯤꯜ ꯀꯟꯕꯗꯒꯤ ꯀꯟꯕ ꯁꯦꯛꯄꯤ ꯃꯥꯟꯕꯤ ꯃꯥꯂꯤꯀꯥꯗꯨ ꯏꯁꯧ ꯂꯥꯡ ꯂꯥꯡꯗꯅ ꯊꯣꯡꯒꯥꯜꯗꯒꯤ ꯆꯪꯂꯛꯏ꯫ "ꯃꯤ ꯃꯁꯛ ꯈꯪꯗꯕ ꯁꯥꯗꯅ ꯀꯌꯥꯝ ꯀꯨꯏꯔꯦ ꯑꯩꯅ ꯉꯥꯏꯔꯛꯏꯁꯦ? ꯉꯁꯤ ꯍꯌꯦꯡ ꯁꯨꯝ ꯇꯧꯗꯅ ꯂꯩ ꯍꯥꯏꯕꯅꯤꯗ꯫ ꯉꯁꯤꯗꯤ ꯈꯪꯉꯣꯏꯗ꯭ꯔꯥ? ꯍꯦ, ꯌꯨꯝꯁꯤ ꯀꯅꯥ ꯀꯅꯥ ꯂꯩ? ꯊꯣꯛꯂꯛꯎ꯫ ꯍꯦ, ꯁꯦꯟꯗꯣꯏ ꯆꯥꯕꯤ ꯃꯥꯂꯤꯀꯥ ꯂꯥꯛꯏꯌꯦ, ꯊꯣꯛꯂꯛꯎ ꯂꯥꯎꯅꯦ!" ꯊꯥꯔꯤꯛꯊꯥꯅ, "ꯏꯅꯦ, ꯂꯥꯛꯑꯣ, ꯃꯥꯡꯒꯣꯜꯁꯤꯗ ꯀꯥꯈꯠꯂꯣ꯫" "ꯑꯩ ꯐꯝꯕ ꯂꯥꯛꯄ ꯅꯠꯇꯦ꯫ ꯅꯃꯥ ꯂꯩꯇ꯭ꯔꯣ? ꯅꯃꯥ ꯀꯧꯊꯣꯔꯛꯎ, ꯁꯠ ꯀꯧꯔꯛꯎ꯫ ꯑꯩꯅꯦ, ꯀꯨꯏꯅꯒ ꯂꯩꯊꯕ ꯌꯥꯕ ꯅꯠꯇꯦ꯫ ꯊꯕꯛ ꯌꯥꯝ ꯆꯤꯟꯕ ꯅꯨꯄꯤ ꯑꯣꯏꯕꯖꯥꯠ꯫ ꯍꯩꯃꯥ, ꯀꯔꯤꯅꯣ ꯁꯨꯝ ꯌꯦꯡꯗꯨꯅ ꯂꯩꯔꯤꯗꯣ? ꯑꯩꯁꯦ ꯁꯛ ꯐꯖꯩ ꯏꯁꯥꯅ ꯈꯪꯉꯦ꯫ ꯆꯠꯂꯣ, ꯅꯃꯥ ꯀꯧꯊꯣꯔꯛꯑꯣ꯫" ꯃꯁꯛꯁꯤꯒ ꯃꯌꯥꯡ ꯏꯀꯪ ꯀꯪꯈꯩ, ꯃꯆꯤꯟꯅ ꯃꯔꯣꯟ ꯀꯜꯂꯤꯕ꯫ "ꯑꯣ ꯏꯃꯥ, ꯏꯅꯦ ꯃꯥꯂꯤꯀꯥ ꯂꯥꯛꯑꯦ꯫" ꯃꯁꯤ ꯑꯉꯥꯡꯁꯤꯀꯣ, ꯁꯦꯜ ꯊꯣꯡꯕ ꯂꯥꯛꯏ ꯈꯪꯂꯕꯗꯤ ꯂꯩꯇꯦꯀꯣ ꯍꯥꯏꯈꯤꯕ ꯌꯥꯕꯁꯦ꯫ ꯈꯣꯟꯖꯦꯜ ꯐꯖꯕꯁꯤꯅ ꯑꯃꯨꯛ ꯂꯥꯎꯊꯔꯛꯏ꯫ "ꯊꯣꯛꯂꯛꯑꯦ, ꯊꯣꯛꯂꯛꯑꯦ꯫ ꯉꯥꯛꯇꯪ ꯐꯝꯍꯜꯂꯝꯃꯣ, ꯏꯃꯥ ꯊꯣꯛꯂꯛꯑꯒꯦ꯫" "ꯏꯅꯦ, ꯊꯣꯛꯂꯛꯑꯅꯤ꯫ ꯁꯦ, ꯃꯣꯔꯥꯁꯤꯗ ꯐꯝꯃꯨ꯫ ꯁꯨꯝ ꯂꯦꯞꯄꯗꯣ ꯋꯥꯅꯤꯕ꯫ ꯃꯥꯡꯒꯣꯜꯗ ꯐꯝꯃꯨ ꯌꯥꯗ꯭ꯔꯕꯅꯤꯅ ꯁꯨꯃꯥꯡꯁꯤꯗ ꯑꯣꯏꯅ ꯐꯤꯗꯥ ꯊꯥꯔꯦꯀꯣ, ꯏꯅꯦ꯫" ꯃꯥꯂꯤꯀꯥꯁꯨ ꯃꯣꯔꯥꯗꯨꯗ ꯐꯝꯊꯩ꯫ ꯉꯥꯏꯍꯥꯛ ꯂꯩꯔꯒ ꯃꯃꯥꯁꯨ ꯊꯣꯔꯛꯂꯒ, "ꯑꯦ, ꯃꯥꯂꯤꯀꯥ, ꯅꯪ ꯑꯣꯏꯔꯦ? ꯑꯩꯗꯤ ꯀꯅꯥ ꯀꯅꯥ ꯑꯣꯏꯔꯕꯣꯏ ꯅꯤꯡꯉꯨꯔꯦ꯫ ꯏꯆꯥꯅꯨꯄꯤꯅ ꯀꯧꯔꯛꯄ ꯈꯛ ꯇꯥꯏꯌꯦ꯫ ꯃꯃꯤꯡ ꯄꯟꯈꯤꯕꯗꯤ ꯑꯩ ꯇꯥꯍꯧꯗꯦꯀꯣ꯫ ꯑꯗꯣ ꯀꯔꯤ ꯊꯕꯛ ꯂꯩꯒꯦ ꯅꯪꯅ ꯐꯤ ꯐꯤ ꯀꯥꯝꯂꯒ ꯂꯥꯛꯏꯁꯤꯕꯣ?" "ꯀꯩꯅꯣ, ꯀꯔꯤ ꯊꯕꯛ ꯑꯗꯤ? ꯅꯈꯣꯏꯗ ꯂꯥꯛꯄꯕꯨ ꯑꯇꯩ ꯀꯔꯤꯒꯤ ꯑꯣꯏꯗꯣꯏꯅꯣ? ꯑꯩꯒꯤ ꯁꯦꯟꯗꯣꯏꯗꯒꯤ ꯁꯦꯂꯦꯞꯇꯒꯤ ꯂꯣꯏꯅ ꯁꯤꯜꯂꯣ꯫ ꯏꯁꯥ ꯂꯥꯛꯏꯀꯥꯟꯁꯤꯗꯅꯦ ꯑꯩ ꯄꯨꯈ꯭ꯔꯒꯦ꯫" "ꯀꯩꯅꯣꯅꯦ ꯍꯥꯏꯁꯤꯕꯣ? ꯅꯪꯒꯤ ꯁꯦꯟꯗꯣꯏ? ꯍꯧꯖꯤꯛ ꯊꯣꯡꯅꯕ ꯆꯦꯡ ꯐꯥꯎ ꯂꯩꯇꯗꯅ ꯁꯣꯠꯄ ꯆꯠꯂꯨꯒꯦ ꯇꯧꯔꯤ꯫ ꯑꯗꯨꯒ ꯁꯦꯂꯦꯞꯁꯨ ꯌꯥꯎꯅ ꯁꯤꯡꯉꯣ ꯁꯤꯕꯨ꯫ ꯅꯠꯇꯦ, ꯅꯪꯕꯨ ꯉꯥꯎꯔꯕ꯭ꯔꯣ? ꯁꯦꯜ ꯊꯧꯔꯒ ꯑꯩꯁꯦ ꯉꯥꯎꯔꯕ꯭ꯔꯅ ꯑꯃꯨꯛ ꯍꯪꯂꯛꯏꯕ? ꯍꯦ, ꯑꯩꯕꯨ ꯌꯥꯝ ꯁꯥꯎꯍꯟꯒꯅꯨ꯫ ꯑꯩꯅ ꯄꯤꯔꯛꯎ ꯍꯥꯏꯔꯤꯀꯥꯟꯁꯤꯗꯅꯦ, ꯁꯠ ꯄꯤꯔꯛꯎ꯫ ꯅꯠꯇ꯭ꯔꯗꯤꯅꯦ, ꯅꯈꯣꯏ ꯌꯨꯝꯁꯦ ꯊꯥꯡꯂꯒ ꯄꯨꯈꯤꯁꯅꯤ꯫ ꯑꯣ, ꯄꯨꯒꯦꯁꯨ ꯄꯨꯕꯤꯔꯣ꯫ ꯏꯃꯥ ꯏꯆꯥꯁꯨ ꯌꯥꯎꯅꯅꯦ ꯍꯦꯛ ꯊꯥꯡꯕꯤꯔꯣ꯫ ꯑꯗꯨꯅ ꯑꯗꯨꯝ ꯍꯦꯟꯅ ꯅꯨꯡꯉꯥꯏꯖꯔꯅꯤ꯫ ꯀꯩꯅꯣ ꯈꯪꯗꯦꯃꯤ, ꯅꯪꯒꯤ ꯁꯦꯜꯗꯣ ꯑꯩ ꯁꯤꯡꯉꯣꯏꯗꯤ ꯍꯥꯏꯗꯦꯗꯅ꯫ ꯃꯇꯝ ꯈꯔ ꯉꯥꯏꯕꯗ ꯅꯪ ꯁꯤꯔꯗ꯭ꯔꯣ? ꯍꯥ? ꯍꯩ, ꯀꯨꯏꯔꯦꯅꯦ ꯅꯪꯅ ꯄꯨꯈ꯭ꯔꯤꯗꯣ꯫ ꯅꯋꯥꯅꯦꯅ ꯑꯣꯛꯇꯕ ꯌꯨꯔꯥꯏ ꯆꯨꯕꯗꯨꯅꯅꯦ ꯁꯤꯗꯧꯈꯩ ꯅꯥ ꯃꯇꯝꯗꯨꯗ ꯄꯨꯈꯤꯕ ꯅꯠꯇ꯭ꯔꯣ? ꯀꯟꯕꯁꯨ ꯉꯝꯍꯧꯗꯕ꯫ ꯁꯤꯗꯧꯔꯦ ꯈꯪꯂꯕꯗꯨꯗ, ꯑꯃꯥꯏꯕ ꯀꯧꯔꯤꯅꯤ, ꯑꯃꯥꯏꯕꯤ ꯀꯧꯗꯣꯏꯅꯤꯗꯅ ꯏꯅꯥꯛꯁꯤ ꯂꯥꯛꯂꯒ ꯀꯞꯁꯤꯟꯅꯗꯨꯅ ꯄꯨꯈꯤꯕ ꯅꯠꯇ꯭ꯔꯣ ꯁꯦꯜꯁꯤꯡꯗꯣ? ꯆꯍꯤ ꯀꯌꯥ ꯁꯨꯔꯦ? ꯅꯪꯁꯨ ꯑꯃꯨꯛꯇꯪ ꯈꯜꯂꯒ ꯌꯦꯡꯉꯣ꯫ ꯍꯦꯔꯥ ꯃꯥꯂꯤꯀꯥ, ꯁꯤꯈ꯭ꯔꯕ ꯏꯄꯨꯔꯣꯏꯕꯗꯣ ꯁꯨꯝ ꯄꯨꯊꯣꯔꯛꯂ ꯉꯥꯡꯂꯤꯕꯁꯤꯕꯨ ꯀꯔꯤꯅꯣ? ꯑꯩꯁꯨ ꯀꯟꯕ ꯉꯝꯒꯗ꯭ꯔꯥ ꯍꯥꯏꯗꯅ ꯂꯥꯏꯕꯛ ꯌꯦꯡꯕꯩ ꯋꯥꯅꯤ꯫ ꯑꯣ, ꯑꯗꯨꯕꯣꯕ, ꯁꯦꯜꯗꯨ ꯁꯤꯡꯂꯛꯑꯣ꯫ ꯑꯩꯁꯨꯅꯦ, ꯍꯟꯖꯟ ꯍꯟꯖꯟ ꯂꯥꯛꯂꯒ ꯀꯣꯏꯂꯥꯎ ꯂꯥꯎꯗꯕꯁꯦ ꯌꯥꯝ ꯇꯟꯕ ꯖꯥꯠꯅꯤ꯫ ꯇꯜꯂꯒꯅ ꯇꯨꯃꯤꯟ ꯍꯦꯛ ꯂꯩꯌꯨ, ꯀꯩꯗꯧꯔꯒꯦ? ꯅꯊꯧ ꯂꯩꯇꯅ ꯆꯕꯦꯡ ꯆꯕꯦꯡ ꯉꯥꯡꯉꯤꯗꯨ ꯋꯥꯗ꯭ꯔꯣ? ꯅꯌꯥꯡꯗꯨꯗꯤ ꯏꯀꯪ ꯀꯪꯈꯩ ꯉꯥꯁꯦꯞꯄꯨ ꯃꯥꯟꯁꯤꯜꯂꯛꯏ꯫ ꯃꯇꯝ ꯈꯔ ꯂꯩꯔ ꯂꯥꯛꯑꯣ, ꯆꯣ꯫ ꯉꯁꯤꯗꯤ ꯁꯦꯜ ꯂꯩꯇꯦ꯫ ꯑꯩꯅ ꯑꯃꯨꯛ ꯂꯥꯛꯄꯗꯗꯤ ꯁꯦꯜꯗꯣ ꯄꯤꯗꯣꯏ ꯅꯠꯇ꯭ꯔꯣ? ꯄꯤꯕ꯭ꯔꯥ ꯄꯤꯗꯕ꯭ꯔꯥ? ꯃꯇꯝ ꯌꯧꯔꯒ ꯑꯃꯨꯛ ꯉꯥꯡꯅꯔꯁꯤ꯫ ꯆꯠꯂꯨꯁꯨ꯫ ꯃꯤꯅ ꯇꯥꯈ꯭ꯔꯒꯦ, ꯑꯩꯅ ꯏꯀꯥꯏꯖꯩꯀꯣ꯫ ꯆꯠꯂꯣ꯫ ꯅꯪꯒꯤ ꯁꯦꯜꯗꯣ ꯁꯨꯡꯁꯣꯏ ꯁꯣꯏꯗꯅ ꯁꯤꯡꯅꯤ꯫ ꯑꯗꯣ ꯅꯪꯕꯨ ꯍꯧꯖꯤꯛꯄꯨ ꯁꯦꯜꯒ ꯌꯥꯎꯗ꯭ꯔꯗꯤ, ꯌꯥꯎꯔꯤꯕ꯭ꯔꯣ? ꯑꯁ, ꯈꯤꯇ ꯄꯤꯔꯝꯃꯨꯗꯅ, ꯆꯦꯡ ꯋꯥꯜꯂꯨꯒꯦ꯫ ꯆꯠꯊꯣꯛꯑꯦ ꯁ꯭ꯋꯥꯏꯗ꯫ ꯍꯥꯟꯅꯒꯤ ꯐꯥꯎ ꯄꯤꯅꯕ ꯍꯥꯏꯅꯕꯗ ꯈꯅꯥꯎꯒꯁꯦ ꯀꯣꯡꯒꯣꯜ ꯀꯥꯔꯦ꯫ ꯑꯗꯨꯒ ꯁꯦꯜ ꯄꯤꯔꯝꯃꯣꯅꯦ꯫ ꯃꯊꯪ ꯑꯩꯅ ꯂꯥꯛꯄꯗ ꯁꯦꯜꯗꯣ ꯂꯣꯏ ꯁꯨꯅꯕ ꯊꯝꯂꯝꯃꯨ꯫ ꯑꯩ ꯆꯠꯂꯦ꯫ ꯃꯣꯔꯥꯒꯁꯦ ꯀꯧꯈꯥꯏꯔꯝꯒꯦ꯫ ꯍꯩ! ꯏꯀꯥꯏ ꯈꯪꯗꯕꯤꯁꯤꯡꯁꯤꯗꯤ꯫ ꯃꯥꯂꯤꯀꯥꯗꯨ ꯃꯣꯔꯥꯗꯨ ꯀꯧꯈꯥꯏꯔꯒ ꯆꯣꯡ ꯆꯣꯡꯗꯅ ꯊꯣꯡꯒꯥꯜꯂꯣꯝꯗ ꯊꯣꯛꯈ꯭ꯔꯦ꯫ ꯊꯥꯔꯤꯛꯊꯥꯒꯤ ꯃꯃꯥꯅ ꯃꯣꯔꯥꯗꯨ ꯈꯨꯟꯖꯤꯜꯂꯤ꯫ ꯀꯔꯤ ꯊꯣꯛꯑꯦꯅ ꯇꯧꯖ ꯁꯥꯏꯅꯣ ꯈꯪꯗꯦ꯫ ꯑꯩꯕꯨ ꯃꯥꯒꯤ ꯁꯦꯜꯗꯣ ꯌꯥꯝ ꯇꯣꯟꯖꯅꯤꯡꯕꯩ ꯃꯑꯣꯡꯗ꯫ ꯂꯩꯇꯗꯅ ꯉꯥꯏꯍꯥꯛ ꯉꯥꯏꯍꯥꯛ ꯋꯥꯏꯅꯕꯁꯦ ꯌꯥꯗꯕ꯭ꯔꯥ ꯈꯪꯗꯦꯕ꯫ ꯑꯩꯁꯨ ꯂꯩꯔꯕ ꯀꯥꯟꯗ ꯁꯤꯡꯒꯦ ꯍꯥꯏꯔꯤꯗꯅ꯫ ꯏꯃꯥ, ꯏꯅꯦ ꯃꯥꯂꯤꯀꯥꯁꯦ ꯋꯥꯉꯥꯡ ꯌꯥꯝ ꯊꯤ꯫ ꯌꯥꯔꯗꯤ ꯃꯥꯏ ꯁꯦꯜꯗꯣ ꯁꯤꯡꯗꯣꯛꯈ꯭ꯔꯁꯤꯕ꯫ ꯅꯣꯏ ꯅꯄꯥꯗꯣ ꯂꯥꯏꯔꯩꯄꯥꯛꯇꯩ ꯀꯧꯊꯔꯒꯅꯦ ꯍꯦꯛ ꯁꯤꯡꯍꯜꯂꯣ꯫ ꯑꯩꯈꯣꯏꯅ ꯁꯤꯡꯕ ꯉꯝꯗꯧꯕ ꯁꯦꯜ ꯅꯠꯇꯤꯌꯦ, ꯃꯥꯏ ꯇꯣꯟꯖꯁꯅꯤ꯫ ꯇꯜꯂꯀꯥꯟꯗ ꯊꯧꯕꯁꯨ ꯂꯦꯞꯆꯈꯤꯁꯅꯤ ꯀꯩꯅꯣ꯫ ꯍꯩ, ꯃꯊꯪ ꯁꯦꯜ ꯇꯧꯕ ꯂꯥꯛꯑꯗꯤ ꯑꯩ ꯂꯩꯇꯦ ꯍꯥꯏꯌꯨꯀꯣ꯫ ꯍꯥꯏꯅꯤ ꯁꯣꯏꯗꯅ꯫ ꯌꯨꯝꯗꯒꯤ ꯄꯣꯠꯆꯩ ꯊꯥꯡꯂꯒ ꯄꯨꯔ ꯆꯠꯈ꯭ꯔꯗꯤ ꯀꯃꯥꯏ ꯇꯧꯗꯣꯔꯤꯒꯦ? ꯊꯥꯡꯅꯕ ꯄꯣꯠꯇꯨꯕꯨ ꯂꯩꯔꯗꯤꯅꯦ, ꯊꯥꯡꯖꯈꯤꯅꯤ ꯀꯩꯅꯣ꯫ ꯀꯔꯤꯕꯨ ꯂꯩꯔꯤꯒꯦ ꯌꯨꯝꯁꯤꯗ? ꯍꯩ, ꯏꯃꯨꯡꯗ ꯆꯪꯂꯛꯎ꯫ ꯎꯈꯣꯡ ꯇꯦꯟꯗꯨꯗꯅꯦ, ꯁꯤꯔꯨꯝꯅꯕꯤ ꯁꯥꯗꯅ ꯉꯥꯔꯒ ꯂꯩꯔꯅꯨ꯫ ꯆꯥꯛ ꯊꯣꯡꯅꯕ ꯃꯩ ꯊꯥꯒꯠꯂꯝꯃꯣ, ꯆꯦꯡ ꯈꯔ ꯂꯩꯍꯧꯕꯅꯤ꯫ ꯑꯩꯅꯦ, ꯄꯣꯠꯐꯝꯗꯒꯤ ꯏꯟꯁꯥꯡ ꯈꯔ ꯁꯣꯠꯄ ꯌꯥꯕ꯭ꯔꯥ ꯁꯣꯠꯂꯨꯈꯤꯒꯦ꯫" ꯑꯁꯤ ꯍꯥꯏꯔꯒ ꯃꯃꯥꯗꯨ ꯊꯣꯡꯒꯥꯜꯂꯣꯝꯗ ꯄ꯭ꯔꯞ ꯄ꯭ꯔꯞ ꯊꯣꯛꯈ꯭ꯔꯦ꯫ ꯊꯥꯔꯤꯛꯊꯥꯁꯨ ꯃꯃꯥꯗ ꯃꯆꯤꯟ ꯄꯩꯊꯣꯛꯂꯒ ꯌꯦꯡꯂꯝꯂꯒ ꯏꯃꯨꯡꯗ ꯆꯪꯗꯨꯅ ꯆꯥꯛ ꯊꯣꯡꯅꯕ ꯁꯦꯝ ꯁꯥꯈ꯭ꯔꯦ꯫ ꯁꯣꯝꯗ ꯃꯃꯥꯅ ꯄꯣꯠꯐꯝ ꯊꯣꯛꯂꯛꯄꯗꯨꯗ ꯄꯣꯠꯐꯝ ꯐꯝꯃꯤꯁꯤꯡꯗꯨꯅ ꯃꯥꯒꯤ ꯃꯥꯒꯤ ꯄꯣꯠꯁꯤꯡꯗꯨ ꯈꯨꯝꯖꯤꯟꯅꯔꯤ꯫ ꯍꯅꯨꯕꯤ ꯑꯍꯜ ꯑꯃ ꯀꯥꯆꯤꯟ ꯑꯣꯏꯔꯞꯅ ꯐꯝꯂꯤꯕ ꯄꯣꯠꯐꯝ ꯑꯗꯨꯒꯤ ꯃꯅꯥꯛꯇ ꯅꯣꯛꯈꯤ ꯅꯣꯛꯈꯤ ꯇꯧꯔꯒ ꯆꯪꯁꯤꯜꯂꯛꯏ꯫ "ꯑꯁ, ꯂꯥꯛꯑꯗꯧ ꯑꯁꯤꯒꯤ ꯄꯣꯠꯁꯣꯠꯄꯤꯁꯦ ꯑꯩꯗꯤ ꯑꯣꯟꯊꯣꯛꯅ ꯇꯟꯗꯧꯔꯤꯗ꯫ ꯑꯁ, ꯃꯁꯤꯗꯤ ꯎꯏꯕ ꯁꯥꯔꯒ ꯂꯩꯁꯤꯟꯅꯒꯦꯀꯣ꯫ ꯍꯩꯃꯥ, ꯏꯟꯗꯣꯟ, ꯉꯁꯤꯗꯤ ꯉꯟꯇꯥꯅ ꯎꯏꯔꯒ ꯂꯩꯔꯝꯃꯦꯗ꯫ ꯑꯍꯤꯡꯗ ꯍꯨꯔꯥꯟꯕꯒ ꯆꯠꯄꯤꯔꯨꯕ꯭ꯔꯣ? ꯑꯦ, ꯇꯥꯗꯦꯅꯦ꯫ ꯃꯥꯏꯁꯤꯕꯨ ꯇꯁꯦꯡꯅ ꯎꯏꯔꯤ ꯖꯥꯠꯂꯅꯦ? ꯑꯗꯨ ꯑꯣꯏꯔꯗꯤ ꯏꯟꯁꯥꯡꯁꯦ ꯏꯁꯥꯅ ꯈꯟꯖꯔꯒ ꯍꯦꯛꯇ ꯄꯨꯈ꯭ꯔꯒꯦ꯫ ꯑꯦ, ꯀꯩꯅꯣ ꯇꯧꯔꯤꯗꯣ? ꯑꯩꯅ ꯃꯤꯠ ꯎꯁꯤꯜꯂꯤꯉꯩ ꯏꯟꯁꯥꯡꯒꯁꯦ ꯃꯈꯨꯠꯅ ꯂꯥꯝꯕꯒ ꯍꯧꯔꯝꯂꯗꯅ꯫ ꯅꯈꯨꯠꯇ ꯄꯥꯏꯔꯤ ꯃꯥꯏꯔꯦꯟꯗꯣ ꯊꯝꯃꯨ ꯊꯨꯅ, ꯊꯝꯃꯣ ꯍꯥꯏꯕꯅꯦ꯫ ꯀꯩꯅꯣꯗ ꯏꯟꯗꯣꯟ? ꯑꯩꯅ ꯀꯧꯕꯅ ꯇꯥꯗꯦ, ꯑꯗꯨꯒ ꯍꯧꯖꯤꯛꯇꯗ ꯑꯆꯨꯝꯕ ꯁꯥꯔ ꯉꯥꯡꯂꯗꯅ꯫ ꯁꯦ, ꯃꯥꯏꯔꯦꯟꯁꯤ ꯁꯣꯠꯂꯒꯦ, ꯁꯤ ꯃꯥꯏꯔꯦꯟꯁꯤ꯫ ꯑꯗꯨꯒ ꯌꯦꯟꯗꯦꯝ ꯈꯔꯁꯤꯁꯨ ꯄꯨꯔꯦ꯫ ꯍꯥꯟꯅꯒꯤꯗꯨꯒꯅꯦ, ꯄꯨꯟꯅ ꯀꯣꯟꯅ ꯑꯗꯨꯝ ꯄꯤꯔꯛꯂꯒꯦ꯫ ꯀꯔꯝ ꯀꯥꯟꯗꯅꯣ ꯅꯪꯅ ꯄꯤꯔꯛꯇꯣꯏꯁꯤ, ꯍꯥ? ꯌꯦꯡꯉꯨ, ꯂꯩꯔꯤꯕ ꯄꯣꯠꯐꯝꯁꯤꯡꯁꯦ ꯅꯪ ꯂꯥꯛꯄ ꯎꯕꯗ ꯃꯥꯒꯤ ꯃꯥꯒꯤ ꯏꯟꯁꯥꯡꯁꯤꯡꯁꯦ ꯂꯣꯏꯅ ꯂꯣꯠꯅꯔꯤꯁꯦ꯫ ꯂꯣꯠꯅꯤꯡꯈꯩ ꯂꯣꯠꯆꯔꯁꯅꯨ꯫ ꯁꯣꯠꯅꯕ ꯃꯤ ꯑꯩꯈꯣꯏ ꯈꯔ ꯂꯩꯕꯒꯤ ꯅꯣꯏꯁꯨ ꯄꯣꯠ ꯁꯤꯠꯆꯔꯤ ꯅꯠꯇ꯭ꯔꯣ? ꯁꯤꯡꯉꯣꯏ ꯍꯥꯏꯕꯁꯨ ꯅꯠꯇꯦ꯫ ꯀꯣꯟꯅ ꯄꯨꯟꯅ ꯑꯗꯨꯝ ꯁꯤꯡꯗꯧ ꯂꯩꯔꯦ ꯑꯗꯨꯕꯨ꯫ ꯑꯗꯨꯃꯥꯏꯅꯒ ꯇꯧꯔꯕꯅꯤꯅꯅꯦ, ꯑꯩꯁꯨ ꯁꯤꯡꯂꯣꯏꯌꯦ꯫ ꯐꯔꯦ ꯏꯟꯗꯣꯟ, ꯑꯩ ꯑꯃꯨꯛ ꯆꯠꯂꯒꯦ꯫ ꯏꯆꯥꯅꯨꯄꯤꯗꯣ ꯆꯥꯛ ꯊꯣꯡꯍꯧꯕꯅꯦ꯫ ꯏꯟꯁꯥꯡꯁꯦ ꯄꯤꯁꯤꯜꯂꯝꯂꯒ ꯑꯩꯁꯨ ꯄꯤꯔꯨꯛ ꯍꯦꯛꯄ꯭ꯔꯥ ꯀꯩꯅꯣ ꯆꯠꯂꯨꯗꯣꯏꯅꯦ꯫ ꯆꯠꯂꯦ, ꯆꯠꯂꯦ꯫ ꯍꯥꯏ, ꯁꯦꯜꯗꯣ ꯀꯔꯝ ꯀꯥꯟꯗ ꯁꯤꯡꯗꯣꯏꯅꯣ ꯍꯥꯏꯔꯝꯃꯨꯅꯦ ꯅꯪꯕꯣ꯫ ꯑꯣꯅꯦ, ꯁꯦꯜ ꯈꯨꯜꯂꯀꯥꯟꯗ ꯁꯤꯡꯉꯛꯑꯒꯦ꯫ ꯐꯔꯦꯅꯦ, ꯁꯤ ꯑꯣꯏꯔꯗꯤ꯫ ꯌꯥꯝ ꯍꯪꯅꯤꯡꯈꯣꯕ꯫ ꯀꯩꯅꯣ ꯈꯪꯗꯦ, ꯁꯤꯡꯒꯟꯗ꯭ꯔꯦ ꯈꯪꯉꯁꯤꯗ ꯍꯪꯗ꯭ꯔꯁꯨ ꯀꯣꯛ ꯇꯣꯛꯑꯗꯅ ꯋꯥꯗ꯭ꯔꯥ ꯈꯪꯗꯦꯕ꯫ ꯏꯀꯥꯏꯕꯒꯤ ꯁꯤꯡꯂꯤ ꯇꯠꯂꯕ ꯃꯃꯥꯗꯨ ꯏꯟꯁꯥꯡ ꯈꯔꯗꯨ ꯄꯥꯏꯔꯒ ꯃꯌꯨꯝꯗ ꯂꯥꯛꯏ꯫ ꯆꯥꯛꯈꯨꯝꯗ ꯆꯪꯂꯛꯇꯨꯅ ꯃꯆꯥꯅꯨꯄꯤꯗ ꯄꯤꯁꯜꯂꯛꯏ꯫ "ꯏꯃꯥ, ꯑꯩꯈꯣꯏ ꯏꯪꯈꯣꯜꯁꯤꯁꯨ ꯂꯩꯕꯥꯛꯁꯦ ꯐꯖꯅ ꯇꯧꯊꯣꯛꯂꯒ ꯏꯟꯁꯥꯡ ꯈꯔ ꯊꯥꯁꯤ꯫" ꯂꯩꯕꯥꯛꯇꯨꯅ ꯀꯅꯥ ꯇꯧꯕꯤꯗꯧꯔꯤ? ꯅꯪ ꯇꯧꯒꯦ ꯍꯥꯏꯔꯣ? ꯍꯥ? ꯑꯋꯥꯕ ꯊꯕꯛꯀꯗꯤ ꯍꯥꯏꯔꯛꯀꯅꯨꯀꯣ, ꯏꯃꯥꯅꯦ꯫ ꯑꯗꯨꯒꯨꯝꯕ ꯊꯕꯛꯀꯗꯤ ꯑꯁ, ꯌꯥꯝ ꯇꯟꯒꯟꯕ ꯑꯣꯏꯕ ꯖꯥꯠꯅꯤꯀꯣ꯫ ꯇꯜꯂꯦꯗꯅ, ꯁꯨꯃꯥꯏꯅ ꯁꯣꯠꯂꯒ ꯀꯌꯥꯝ ꯀꯨꯏꯅ ꯆꯥꯈꯤꯗꯣꯏꯅꯣ? ꯈꯨꯜꯁꯤꯒꯤ ꯃꯤꯌꯥꯝꯒꯤ ꯁꯦꯜ ꯇꯣꯟꯗꯕꯨ ꯌꯥꯎꯔꯤꯕ꯭ꯔꯣ? ꯏꯃꯥꯅ ꯄꯨ ꯄꯨꯗꯅ ꯁꯤꯡꯕꯁꯨ ꯅꯠꯇꯕ, ꯊꯧꯕ ꯂꯥꯛꯄꯗ ꯅꯨꯡꯇꯤꯒꯤ ꯊꯣꯡꯒꯥꯜꯁꯤꯗ ꯃꯤꯅ ꯄꯔꯦꯡ ꯂꯦꯡꯉꯤ꯫ ꯑꯩꯅ ꯄꯨꯒꯦ ꯍꯥꯏꯕꯗ ꯃꯣꯏ ꯀꯅꯥꯅ ꯄꯤꯖꯔꯛꯑꯣꯒꯦ? ꯄꯤꯔꯛꯂꯕꯅꯤꯅ ꯑꯩꯁꯨ ꯍꯌꯦꯡ ꯁꯤꯡꯒꯦ ꯍꯥꯏꯖꯤꯜꯂꯝꯃꯒ ꯑꯗꯨꯝ ꯄꯨꯔꯒ ꯂꯥꯛꯄꯅꯤꯗꯅ꯫ ꯍꯩ, ꯄꯪꯒꯅꯨ꯫ ꯄꯨꯟꯁꯤ ꯍꯥꯏꯁꯤꯗꯤꯅꯦ, ꯁꯤ ꯉꯥꯛꯇꯅꯤ꯫ ꯑꯃꯒ ꯑꯃꯒ ꯁꯦꯠ ꯁꯦꯠꯇꯅ ꯆꯥꯟꯅꯔ ꯃꯇꯝꯁꯤꯗ ꯃꯤꯅꯨꯡꯁꯤ ꯆꯥꯎꯕꯤꯒꯅꯦ ꯁꯥꯔꯨ ꯌꯥꯄꯣꯟꯇꯦꯀꯣ꯫ ꯑꯗꯨꯅꯅꯦ, ꯃꯤꯉꯣꯟꯗꯒꯤ ꯂꯧ ꯂꯧꯗꯨꯅ ꯆꯥꯊꯣꯛ ꯇꯧꯕ ꯈꯪꯂꯦꯗꯅ꯫ ꯆꯥꯅꯕꯁꯨ ꯁꯣꯠꯇꯧꯔꯤꯕꯅꯤ꯫ ꯑꯁ, ꯇꯥꯅꯤꯡꯗ꯭ꯔꯦ ꯌꯥꯔꯦ꯫ ꯏꯃꯥꯒꯤ ꯃꯥꯏꯗꯨꯕꯨ ꯀꯥꯏꯗ ꯄꯥꯟꯒꯦ? ꯌꯨꯝꯁꯤꯗ ꯂꯩꯁꯥꯕꯤ ꯑꯩ ꯑꯃ ꯂꯩꯔꯤ ꯍꯥꯏꯕꯁꯨ ꯀꯩꯝꯇ ꯈꯪꯕꯤꯗꯦ꯫ ꯏꯃꯥꯅ ꯁꯨꯃꯥꯏꯅ ꯇꯧꯕꯗ ꯑꯩꯁꯦ ꯌꯨꯝ ꯄꯥꯟꯕ ꯈꯪꯂꯨꯔꯦ꯫ ꯆꯠꯂꯣ ꯍꯦ, ꯅꯌꯨꯝ ꯄꯥꯟꯕꯒꯤꯕꯨ ꯋꯥ ꯑꯣꯏꯅ ꯍꯦꯛ ꯇꯧꯔꯗꯅ꯫ ꯏꯃꯥꯁꯨ ꯄꯥꯜꯂꯛꯏꯁꯤꯗꯤ, ꯑꯩꯕꯨ ꯄꯣꯛꯄꯤ ꯏꯃꯥꯗꯣ, ꯅꯪꯒꯤꯅ ꯅꯕꯣꯛꯇꯣ꯫ ꯏꯁ! ꯃꯥꯅꯒ ꯃꯌꯥꯝꯒꯤ ꯇꯣꯟꯕ ꯁꯦꯜꯁꯤꯗꯤꯕ ꯀꯩꯗ ꯍꯪꯂꯨꯔꯅꯤ? ꯄꯣꯠꯁꯨ ꯁꯣꯠꯄꯗ ꯃꯃꯤꯡ ꯆꯠꯂꯛꯏ꯫ ꯑꯩ ꯉꯁꯤ ꯀꯆꯥꯅꯦ, ꯌꯨꯝ ꯄꯥꯜꯂꯛꯏꯁꯤꯅꯦ ꯑꯩ꯫ ꯑꯣ, ꯕꯨꯕꯣꯛꯅ ꯇꯧꯔꯤꯅ ꯏꯃꯥꯁꯨ ꯇꯧꯔꯤꯅꯤꯅꯦ꯫ ꯃꯥꯏ ꯉꯥꯛꯅꯔꯤꯕ ꯀꯥꯏꯗꯨꯅꯦꯕ꯫ ꯑꯗꯨ ꯑꯗꯥ ꯈꯪꯗꯦ, ꯑꯩꯗꯤꯅꯦ ꯍꯣꯔꯦꯟꯗꯒꯤ ꯊꯔꯣꯏ ꯈꯨꯟꯕ꯭ꯔꯥ ꯄꯤꯔꯨꯛ ꯍꯦꯛꯄ꯭ꯔꯥ ꯀꯩꯅꯣ ꯆꯠꯂꯅꯤ꯫ ꯑꯗꯨꯒ ꯀꯩꯗꯧꯗꯣꯏꯕ? ꯌꯣꯟꯗꯣꯏꯕ꯫ ꯑꯩꯗꯤꯅꯦ ꯁꯣꯠꯂꯒ ꯆꯥꯕꯁꯦ ꯀꯌꯥ ꯄꯥꯝꯗꯤꯌꯦ꯫ ꯑꯗꯨꯅ ꯑꯩꯅ ꯉꯝꯃꯤꯈꯩꯗꯤ ꯁꯦꯜ ꯇꯥꯅꯤꯌꯦ꯫ ꯇꯥꯜꯂꯨ ꯇꯥꯜꯂꯨ꯫ ꯑꯗꯨꯒꯅꯦ, ꯏꯃꯥꯅ ꯄꯨꯁꯜꯂꯨꯔꯤꯕ ꯃꯌꯥꯝꯁꯦ ꯈꯔ ꯍꯦꯛ ꯁꯤꯡꯉꯨ꯫ ꯑꯩꯗꯤ ꯀꯩꯗꯧꯕꯩ ꯁꯤꯡꯗꯣꯏꯕ? ꯍꯌꯦꯡ ꯁꯤꯔꯐꯥꯎ ꯁꯤꯡꯕ ꯂꯣꯏꯔꯣꯏꯗꯕ ꯁꯦꯜ ꯌꯥꯝꯗꯣ꯫ ꯑꯩꯗꯤꯅꯦ ꯉꯝꯃꯣꯏ ꯍꯥꯏꯁꯤꯅꯤ ꯏꯃꯥ꯫ ꯏꯃꯥꯅ ꯄꯨꯔꯨꯕꯅꯤ, ꯏꯃꯥꯅ ꯉꯝꯅꯕ ꯑꯗꯨꯝ ꯇꯧꯖꯧꯋꯣ꯫ ꯍꯦ, ꯅꯄꯥ ꯌꯥꯅꯕꯤ ꯃꯆꯥ, ꯑꯩꯅ ꯄꯨꯔꯤꯕꯁꯤꯡꯗꯣ ꯏꯊꯟꯇ ꯆꯥꯕꯗꯤ ꯅꯠꯇꯦꯗꯅ꯫ ꯏꯁ, ꯃꯁꯤꯗꯩꯁꯤꯗ ꯑꯩꯅ ꯏꯟꯁꯥꯡ ꯑꯍꯥꯎꯕ ꯑꯃ ꯂꯩꯔꯛꯂꯕꯗꯤ ꯃꯊꯨꯟ ꯊꯥꯡꯒꯠꯂꯒꯅꯦ ꯆꯥꯗꯨꯒꯤ ꯆꯪꯁꯤꯜꯂꯛꯀꯅꯤꯅꯦ꯫ ꯑꯗꯨꯒ ꯑꯩꯅ ꯇꯧꯖꯧ ꯀꯀꯥꯏꯗ ꯅꯄꯥꯒꯤ ꯃꯑꯣꯡ ꯃꯇꯧ ꯌꯥꯝ ꯂꯧꯔꯛꯀꯅꯨꯀꯣ꯫ ꯆꯥꯊꯣꯛꯄ ꯂꯣꯏꯔ ꯈꯪꯖꯅꯗꯕꯗꯣ ꯇꯧꯔꯛꯀꯅꯨ꯫ ꯏꯃꯥ ꯁꯥꯎꯔꯛꯀꯅꯤ꯫ ꯑꯗꯨꯒꯤ ꯁꯔꯨꯛ ꯆꯥꯛꯇꯣ ꯇꯨꯃꯤꯟꯅ ꯊꯣꯡꯉꯨ꯫ ꯑꯩꯅꯦ ꯃꯃꯥꯡ ꯊꯣꯡꯁꯦ ꯃꯄꯥꯟꯗꯒꯤ ꯂꯣꯟꯁꯤꯜꯂꯒ ꯃꯅꯤꯡ ꯁꯣꯝꯗ ꯂꯥꯛꯀꯦ꯫ ꯁꯦꯜ ꯊꯧꯕ ꯂꯥꯛꯂꯕꯁꯨ ꯃꯤ ꯂꯩꯇꯕ ꯃꯥꯟꯅꯅꯕ꯫ ꯆꯥꯛ ꯇꯣꯛꯂꯕ ꯃꯇꯨꯡ ꯊꯕꯛ ꯂꯣꯏꯁꯤꯜꯂꯝꯂꯒ ꯊꯔꯤꯛꯊꯥ ꯊꯨꯝꯃꯣꯛ ꯃꯆꯥ ꯑꯃꯒ ꯊꯥꯡ ꯑꯃꯒ ꯄꯥꯏꯗꯨꯅ ꯃꯅꯤꯡ ꯆꯤꯡꯂꯣꯝꯗ ꯂꯥꯛꯏ꯫ ꯂꯥꯏꯕꯤꯒ ꯃꯇꯥ ꯀꯩꯅꯥꯍꯟꯕꯤꯒꯁꯨ ꯊꯦꯡꯅꯔꯝꯃꯤ꯫ ꯀꯩꯅꯥꯍꯟꯕꯤꯅ, "ꯑꯦ, ꯏꯇꯥ ꯊꯥꯔꯤꯛꯊꯥ, ꯀꯥꯏꯗꯅꯣ ꯅꯪꯕꯣ? ꯊꯨꯝꯃꯨꯛꯅꯤ ꯀꯩꯅꯤ, ꯀꯥꯏꯗꯅꯣꯃꯤ?" "ꯏꯇꯥ, ꯄꯤꯔꯨꯛ ꯍꯦꯛꯂꯨꯒꯦꯅ ꯂꯥꯛꯏꯅꯦ꯫" "ꯃꯅꯤꯡ ꯆꯤꯡꯂꯣꯝꯗꯔꯣ? ꯑꯗꯣꯝꯗꯗꯤ ꯄꯤꯔꯨꯛ ꯑꯝꯇ ꯍꯧꯗ꯭ꯔꯕꯅꯦ, ꯃꯌꯥꯝ ꯌꯦꯛꯃꯟꯗꯅ꯫ ꯑꯩꯁꯨ ꯉꯁꯥꯏ ꯑꯌꯨꯛ ꯆꯠꯂꯨꯏꯌꯦ, ꯑꯝꯇ ꯍꯦꯛ ꯍꯧꯔꯝꯗꯦ꯫" "ꯑꯁ, ꯑꯣꯟꯊꯣꯛꯅ ꯕꯤꯠ ꯂꯩꯇ꯭ꯔꯦꯗ꯫ ꯑꯩꯅꯗꯤ ꯄꯤꯔꯨꯛꯇꯨ ꯍꯦꯛꯂꯒ ꯌꯣꯟꯒꯦ ꯀꯥꯏꯅ ꯈꯜꯂꯤ, ꯑꯗꯨꯒꯗꯤ ꯋꯥꯈꯜꯒꯁꯦ ꯂꯣꯏ ꯅꯤꯡꯒꯥꯏꯔꯦꯅꯦ꯫" "ꯑꯣ, ꯄꯤꯔꯨꯛ ꯍꯦꯛꯇꯣꯏ ꯁꯔꯨꯛꯅꯦ, ꯄꯥꯠꯇꯒꯤ ꯊꯔꯣ ꯊꯝꯕꯥꯜ ꯍꯦꯛꯎꯁꯦ꯫ ꯍꯧꯖꯤꯛ ꯂꯥꯏ ꯍꯔꯥꯎꯕ ꯃꯇꯝꯅꯤꯅ ꯀꯩꯊꯦꯜꯗ ꯂꯩ ꯌꯥꯝ ꯁꯤꯠꯅꯕꯅꯦ꯫ ꯑꯩꯁꯨꯅꯦ ꯄꯥꯠꯇ ꯆꯠꯀꯦ ꯊꯣꯛꯂꯛꯏꯅꯦ꯫" "ꯑꯗꯨꯅ ꯐꯔꯗ꯭ꯔꯥ? ꯑꯗꯣ ꯑꯩ ꯊꯨꯝꯃꯨꯛꯁꯤꯗꯤ ꯀꯃꯥꯏꯅ ꯇꯧꯅꯤ?" "ꯑꯗꯨꯔꯣ? ꯁ꯭ꯋꯥꯏ ꯈꯣꯡꯕꯥꯜꯒꯤ ꯅꯥꯄꯤ ꯃꯔꯛꯁꯤꯗ ꯍꯨꯟꯖꯤꯜꯂꯝꯃꯨ꯫ ꯍꯣꯔꯦꯟ ꯍꯜꯂꯛꯄꯗ ꯂꯧꯅꯕ꯫ ꯊꯥꯡꯗꯨꯗꯤ ꯄꯥꯏꯔꯛꯑꯣ꯫ ꯁꯛ ꯅꯨꯡꯁꯤꯗꯕ ꯃꯤ ꯊꯦꯡꯅꯔꯁꯨ ꯊꯤꯟꯅꯕ꯫" "ꯑꯁ, ꯅꯪꯅ ꯉꯥꯡꯊꯣꯔꯛꯄ ꯋꯥꯁꯤꯅ ꯃꯔꯣꯜ ꯑꯃ꯫ ꯑꯗꯨꯗꯤ ꯁ꯭ꯋꯥꯏ ꯅꯥꯄꯤ ꯈꯔ ꯍꯧꯕ ꯃꯐꯝꯁꯤꯗ ꯂꯪꯖꯜꯂꯝꯃꯒꯦ꯫ ꯌꯥ! ꯂꯥꯎ ꯆꯠꯂꯁꯤ꯫" ꯃꯈꯣꯏ ꯑꯅꯤꯗꯨ ꯋꯥꯔꯤ ꯁꯥ ꯁꯥꯗꯅ ꯄꯥꯠꯂꯣꯝꯗ ꯂꯥꯛꯏ꯫ ꯄꯥꯠ ꯌꯧꯔꯕꯗ ꯍꯤ ꯁꯥꯜꯂꯤꯕ ꯅꯨꯄꯥ ꯑꯗꯨꯗꯒꯤ ꯍꯤ ꯑꯃ ꯋꯥꯏꯔꯒ ꯏꯌꯥꯏ ꯇꯝꯅ ꯍꯣꯜꯂꯛꯏ꯫ ꯀꯩꯅꯥꯍꯥꯟꯕꯤꯅ ꯅꯧ ꯑꯗꯨ ꯄꯥꯏꯗꯨꯅ ꯏꯁꯤꯡ ꯏꯌꯥꯏꯁꯤꯡꯗꯨꯒꯤ ꯃꯌꯥꯏ ꯊꯠꯇꯨꯅ ꯍꯣꯜꯂꯤ꯫ ꯊꯥꯔꯤꯛꯊꯥꯗꯤ ꯄꯥꯠꯇ ꯆꯠꯈꯤꯗꯕ ꯀꯨꯏꯕꯅ ꯃꯐꯝ ꯑꯗꯨꯒꯤ ꯐꯖꯕꯗꯨ ꯌꯦꯡꯂꯤ꯫ ꯍꯤꯗꯨ ꯁꯨꯝ ꯍꯣꯜꯂꯛꯄꯅ ꯊꯝꯕꯥꯜ ꯃꯌꯥꯝ ꯍꯧꯔꯤꯕ ꯃꯐꯝ ꯑꯗꯨ ꯌꯧꯁꯤꯜꯂꯛꯂꯦ꯫ ꯀꯩꯅꯥꯍꯥꯟꯕꯤꯅ, "ꯏꯇꯥ, ꯑꯩꯅꯦ ꯍꯤꯁꯤ ꯇꯞꯅ ꯍꯣꯜꯂꯛꯀꯦ꯫ ꯅꯪ ꯊꯝꯕꯥꯜꯁꯤꯡꯁꯦ ꯃꯈꯣꯛ ꯈꯔ ꯁꯥꯡꯍꯜꯂꯒ ꯍꯦꯛꯎꯀꯣ꯫" "ꯍꯣꯏ ꯏꯇꯥ, ꯑꯁꯣꯝꯒꯤ ꯈꯔ ꯐꯖꯅ ꯁꯥꯠꯂꯤꯕ ꯃꯐꯝꯁꯤꯗ ꯍꯣꯟꯖꯤꯜꯂꯨ꯫" ꯀꯩꯅꯥꯍꯥꯟꯕꯤꯅ ꯍꯤꯗꯨ ꯍꯣꯟꯖꯤꯜꯂꯤ꯫ ꯊꯥꯔꯤꯛꯊꯥꯅ ꯊꯝꯕꯥꯜꯁꯤꯡꯗꯨ ꯃꯈꯨꯠꯅ ꯂꯥꯝ ꯂꯥꯝꯗꯅ ꯍꯦꯛꯂꯤ꯫ ꯊꯝꯕꯥꯜꯁꯤꯡꯗꯨ ꯁꯨꯝ ꯍꯦꯛꯂꯛꯄꯗ ꯊꯥꯔꯤꯛꯊꯥꯒꯤ ꯃꯃꯥꯏꯗ ꯊꯝꯕꯥꯜ ꯑꯃꯈꯛꯅ ꯈꯨꯝꯖꯤꯜꯂꯤꯕꯗꯨ ꯃꯈꯨꯠꯅ ꯇꯞꯅ ꯍꯥꯏꯗꯣꯛꯏ꯫ ꯃꯥꯅ ꯑꯗꯨꯝꯅ ꯍꯥꯏꯗꯣꯛꯄꯗ ꯂꯥꯞꯇꯛꯅ ꯄꯥꯈꯪ ꯑꯅꯤꯈꯛꯅ ꯅꯣꯛ ꯅꯣꯛꯇꯅ ꯂꯥꯡ ꯊꯥꯛꯂꯒ ꯉꯥ ꯐꯥꯔꯤꯕꯗꯨ ꯍꯦꯛ ꯎꯔꯨꯔꯦ꯫ ꯄꯥꯈꯪ ꯑꯅꯤꯗꯨꯒꯤ ꯃꯔꯛꯇ ꯑꯃꯗꯤ ꯃꯊꯃꯣꯏꯅ ꯈꯣꯏꯗꯥꯖꯈ꯭ꯔ ꯃꯥꯜꯂꯦ꯫ ꯉꯥꯏꯍꯥꯛꯇꯤ ꯃꯤꯀꯨꯞꯇꯅ ꯌꯦꯡꯗꯨꯅ ꯂꯩ꯫ ꯀꯩꯅꯥꯍꯥꯟꯕꯤꯅ ꯏꯁꯤꯡ ꯈꯔ ꯃꯈꯨꯠꯅ ꯀꯜꯂꯒ ꯆꯥꯏꯁꯤꯜꯂꯛꯏ꯫ "ꯑꯣꯏꯃꯥ! ꯀꯩꯅꯣ ꯏꯇꯥ, ꯏꯁꯤꯡ ꯆꯥꯏꯔꯛꯏꯗꯨꯕꯣ?" "ꯆꯥꯏꯗ꯭ꯔꯗꯤ ꯀꯩꯕꯨꯅꯣ ꯅꯪꯅ ꯃꯤꯀꯨꯞꯇꯈꯩ ꯑꯗꯨꯛ ꯊꯋꯥꯏ ꯇꯥꯅ ꯌꯦꯡꯂꯤꯕꯗꯨꯕꯣ? ꯅꯠꯇꯦ, ꯃꯁꯛ ꯐꯖꯕ ꯅꯨꯄꯥꯒ ꯎ ꯂꯥꯛꯄ꯭ꯔꯃꯤ?" "ꯐꯖꯕꯗ ꯅꯠꯇꯦ, ꯔꯥꯁꯤ ꯑꯃꯁꯨ ꯌꯥꯎꯔꯤ꯫ ꯊꯥꯖꯗ꯭ꯔꯒ ꯅꯪꯁꯨ ꯌꯦꯡꯂꯨ ꯂꯥꯎꯅꯦ꯫" ꯑꯁꯤ ꯍꯥꯏꯔꯒ ꯊꯥꯔꯤꯛꯊꯥꯅ ꯊꯝꯕꯥꯜꯗꯣ ꯍꯥꯏꯗꯣꯛꯂꯒ ꯃꯇꯥꯗꯁꯨ ꯌꯦꯡꯍꯜꯂꯤ꯫ ꯀꯩꯅꯥꯍꯥꯟꯕꯤꯁꯨ ꯆꯪꯁꯤꯜꯂꯛꯂꯒ ꯌꯦꯡꯉꯤ꯫ "ꯋꯥ! ꯑꯁꯤꯗꯤ ꯐꯖꯩꯍꯦ! ꯀꯩꯅꯣ, ꯑꯁꯨꯃꯥꯏꯅ ꯐꯖꯕ ꯅꯨꯄꯥꯗꯤ ꯑꯃꯨꯛ ꯐꯥꯎ ꯎꯔꯛꯇ꯭ꯔꯤ꯫ ꯍꯦꯛꯇ꯫ ꯑꯁꯤꯒꯨꯝꯕ ꯅꯨꯄꯥꯁꯤꯗ ꯉꯥꯎꯔꯒ ꯃꯇꯝ ꯃꯥꯡꯍꯟꯕ ꯆꯨꯝꯗꯦ꯫ ꯃꯁꯛꯁꯦ ꯐꯖꯃꯜꯂꯤ, ꯅꯨꯄꯤ ꯌꯥꯝ ꯀꯣꯏꯔꯝꯅꯤꯕ꯫ ꯍꯣꯏꯅꯦ, ꯅꯪꯅ ꯍꯥꯏꯒꯨꯝꯗꯅ ꯀꯣꯏꯔꯝꯅꯤꯕꯨ ꯌꯥꯝꯅ꯫ ꯌꯥꯔꯦꯁꯦ, ꯃꯤꯅ ꯎꯈ꯭ꯔꯗꯤ ꯏꯕꯥꯅꯤꯁꯦ ꯅꯨꯄꯥ ꯐꯪꯖꯗꯕ ꯃꯥꯟꯈꯤꯅꯤ꯫ ꯍꯤꯗꯨ ꯍꯣꯜꯂꯣ, ꯀꯥꯔꯁꯦ, ꯊꯝꯕꯥꯜꯁꯨ ꯌꯥꯝꯅ ꯍꯦꯛꯂꯕꯅꯤ꯫ ꯃꯤꯅ ꯎꯔꯒ ꯅꯨꯄꯥ ꯐꯪꯗꯕ ꯃꯥꯟꯅꯤ꯫ ꯅꯠꯇꯦ, ꯏꯕꯥꯅꯤꯕꯨ ꯐꯪꯕꯨ ꯐꯪꯂꯤꯕꯣ? ꯅꯪꯁꯨ ꯅꯁꯛ ꯍꯥꯏꯔꯦ ꯊꯤꯕ ꯅꯠꯇꯦ, ꯅꯨꯄꯥ ꯑꯝꯇꯅ ꯀꯣꯏꯒꯦ ꯍꯥꯏꯕꯤꯔꯛꯇꯦ꯫ ꯑꯩꯁꯨ ꯉꯥꯏꯔꯦ, ꯀꯣꯏꯅꯤꯡꯂꯁꯨ ꯐꯪꯗꯦ꯫ ꯑꯁ, ꯌꯥꯔꯦꯁꯦ, ꯋꯥꯊꯤ ꯉꯥꯡꯗ ꯂꯩꯔꯅꯨ꯫ ꯍꯤ ꯃꯃꯥꯏ ꯂꯩꯔꯣ, ꯀꯩꯊꯦꯜꯗ ꯑꯃꯨꯛ ꯆꯠꯇꯣꯏꯅꯤꯅ ꯊꯦꯡꯒꯅꯦꯕ꯫ ꯃꯇꯥ ꯑꯅꯤꯗꯨ ꯍꯤꯗꯨ ꯍꯣꯟꯒꯠꯈ꯭ꯔꯦ꯫ ꯁꯣꯝꯗ ꯆꯤꯡꯂꯦꯟꯒ ꯅꯣꯡꯌꯥꯏꯒꯁꯨ ꯉꯥ ꯀꯟꯅ ꯐꯥꯔꯤ꯫ ꯅꯣꯡꯌꯥꯏꯅ, "ꯏꯇꯥꯎ, ꯀꯥꯔꯁꯤꯔꯣ? ꯉꯥꯁꯨ ꯐꯅꯌꯥꯝꯗꯤ ꯐꯥꯔꯦ꯫ ꯏꯕꯥꯅꯤꯅ ꯐꯥꯕꯗ ꯃꯤꯒꯤ ꯑꯝꯇ ꯂꯩꯍꯧꯔꯔꯣꯏ꯫" "ꯏꯁ, ꯃꯤꯒꯤ ꯑꯃꯨꯛ ꯈꯟꯕꯤꯔꯤꯕ? ꯄꯨꯛꯆꯦꯜ ꯌꯥꯝ ꯆꯥꯎꯕꯅꯤꯅ ꯍꯥ? ꯆꯥꯔꯝꯗꯥꯏꯗꯗꯤ ꯃꯤꯒꯤ ꯈꯟꯗꯦꯅꯦ꯫ ꯍꯟꯗꯣꯛꯁꯦ, ꯂꯥꯡ ꯆꯤꯡꯈꯠꯀꯦ꯫ ꯑꯥꯏ, ꯃꯁꯤ ꯌꯦꯡꯉꯨꯅꯦ꯫ ꯏꯀꯥꯏꯗ꯭ꯔꯁꯨ ꯇꯞꯅ ꯑꯗꯨꯝ ꯆꯤꯡꯈꯠꯄ ꯌꯥꯕꯅꯤ꯫ ꯃꯌꯥꯏꯁꯤ ꯇꯥꯁꯟꯈ꯭ꯔꯗꯤ ꯅꯪꯅ ꯏꯔꯣꯏꯔ ꯀꯟꯕꯤꯒꯗ꯭ꯔꯣ? ꯇꯨꯃꯤꯟꯅ ꯉꯥꯛꯇ ꯂꯩꯌꯨ, ꯀꯩꯗꯧꯔꯒꯦ? ꯅꯪꯅ ꯉꯥꯡꯕꯕꯨ ꯇꯥꯒꯗ꯭ꯔꯥ? ꯂꯥꯡꯁꯤꯕꯨ ꯆꯤꯡꯈꯠꯀꯗ꯭ꯔꯥ? ꯀꯣꯛꯀ ꯉꯥꯎꯔꯦ ꯑꯩ꯫ ꯇꯨ, ꯉꯥꯁꯦ ꯑꯝꯇ ꯊꯨꯔꯝꯗ꯭ꯔꯦꯕ꯫ ꯃꯁꯤ ꯄꯨꯝꯅꯃꯛ ꯅꯣꯡꯌꯥꯏ ꯍꯥꯏꯕ ꯍꯨꯔꯥꯟꯕ ꯅꯪꯅ ꯊꯣꯛꯍꯟꯕ ꯉꯥꯛꯇꯅꯤ꯫ ꯈꯥꯖꯤꯡ ꯉꯥꯛ ꯊꯨꯔꯦꯅꯦꯁꯦ꯫ ꯀꯩ ꯁꯥꯔꯤꯁꯦ? ꯑꯣꯏ, ꯑꯄꯪ, ꯈꯥꯖꯤꯡꯁꯦ ꯉꯥꯗꯤ ꯍꯦꯟꯅ ꯄꯥꯝꯅꯕꯅꯤꯅꯦ꯫ ꯃꯃꯜꯒ ꯇꯥꯡꯈ꯭ꯔꯕ꯫ ꯀꯩ ꯈꯪꯗ ꯅꯪꯅ ꯁꯠ ꯆꯤꯡꯈꯠꯂꯣ꯫ ꯐꯩ ꯐꯩ, ꯍꯣꯔꯦꯟ ꯁꯤꯠꯇ꯭ꯔꯗꯤꯅꯦ ꯅꯌꯥꯗꯨꯗ ꯍꯤꯡꯅ ꯅꯝꯖꯤꯟꯗꯣꯏꯅꯤ꯫ ꯅꯋꯥ ꯂꯧꯕꯤꯗꯦꯉꯣ꯫ ꯆꯤꯡꯂꯦꯟ ꯃꯈꯥ ꯇꯥꯅ ꯉꯥꯡꯂꯨꯗ꯭ꯔꯦ, ꯂꯥꯡ ꯆꯤꯡꯈꯠꯇꯨꯅ ꯈꯥꯖꯤꯡꯁꯤꯡꯗꯨ ꯂꯣꯏꯅ ꯂꯧꯊꯣꯛꯏ꯫ ꯃꯈꯣꯏ ꯑꯅꯤꯗꯨ ꯈꯠꯅ ꯈꯠꯅꯗꯨꯅ ꯍꯤꯗꯨ ꯀꯪꯐꯥꯟ ꯇꯝꯅ ꯍꯣꯟꯒꯠꯂꯛꯂꯒ ꯀꯩꯊꯦꯜꯂꯣꯝꯗ ꯂꯥꯛꯏ꯫ ꯁꯣꯝꯗ ꯊꯥꯔꯤꯛꯇꯥꯒ ꯃꯇꯥ ꯀꯩꯅꯥꯍꯟꯕꯤꯒꯁꯨ ꯄꯣꯠꯐꯝ ꯑꯃꯗ ꯂꯩꯁꯤꯡꯗꯨ ꯌꯣꯜꯂꯝꯂꯒ ꯊꯣꯛꯂꯛꯄꯗ ꯆꯤꯡꯂꯦꯟꯍꯣꯏꯒ ꯊꯦꯡꯖꯟꯅꯩ꯫ ꯅꯣꯡꯌꯥꯏꯅ, "ꯑꯁ, ꯀꯩꯅꯣ ꯂꯩꯁꯥꯕꯤ, ꯑꯃꯝꯕꯅꯤꯁꯨ ꯅꯠꯇꯦ, ꯅꯨꯡꯊꯤꯜꯁꯦ ꯊꯣꯝꯖꯤꯜꯂꯛꯏꯁꯤꯕꯣ? ꯀꯩ ꯅꯨꯡꯉꯥꯏꯇꯕ ꯂꯩꯒꯦ?" ꯆꯤꯡꯂꯦꯟꯅ, "ꯅꯪꯁꯨ ꯉꯥꯡꯉꯤꯕꯣ꯫ ꯃꯤ ꯏꯀꯥꯏꯗꯅ ꯃꯃꯥꯏꯁꯦ ꯂꯨꯛꯊꯗ ꯂꯩꯖꯨꯗ꯭ꯔꯣ? ꯃꯃꯥꯏꯁꯤꯁꯨ ꯉꯥꯡꯁꯤꯜꯂꯛꯄꯗ ꯍꯩꯅꯧ ꯑꯃꯨꯟꯕ ꯃꯥꯟꯁꯤꯜꯂꯛꯏ꯫" ꯀꯩꯅꯥꯍꯟꯕꯤꯅ, "ꯏꯕꯨꯡ ꯑꯅꯤꯕꯨ ꯋꯥꯔꯧꯕꯤꯔꯣꯏ꯫ ꯏꯇꯥꯒꯩꯒꯁꯦ ꯈꯔ ꯊꯨꯅ ꯂꯥꯛꯄꯗ ꯎꯖꯍꯧꯗ꯭ꯔꯦ꯫ ꯊꯥꯔꯤꯛꯊꯥ, ꯆꯠꯁꯤ ꯂꯥꯛꯑꯣ꯫" ꯃꯇꯥ ꯑꯅꯤꯗꯨ ꯄ꯭ꯔꯞ ꯄ꯭ꯔꯞ ꯀꯩꯊꯦꯜꯗꯒꯤ ꯊꯣꯛꯂꯛꯏ꯫ ꯊꯥꯔꯤꯛꯊꯥꯅ, "ꯏꯇꯥ, ꯍꯧꯖꯤꯛꯀꯤ ꯅꯨꯄꯥꯗꯨꯅꯤ ꯏꯕꯥꯅꯤꯅ ꯉꯁꯥꯏ ꯄꯥꯠꯇ ꯃꯁꯛ ꯐꯖꯩꯅ ꯌꯦꯡꯂꯨꯕꯗꯣ꯫" "ꯑꯁꯦꯡꯕꯩꯔꯣ? ꯑꯁ, ꯑꯩꯗꯤ ꯃꯨꯟꯅꯕꯨ ꯌꯦꯡꯁꯤꯟꯗꯦ, ꯏꯀꯥꯏꯃꯟꯗꯅ꯫ ꯏꯕꯥꯅꯤꯁꯨ ꯃꯥꯏ ꯊꯛꯃꯟꯕ ꯍꯥꯏꯗꯨꯅꯤ꯫ ꯉꯟꯇꯥ ꯍꯦꯛ ꯆꯣꯞꯄꯤ꯫ ꯆꯣꯞꯄꯅꯕꯨ ꯇꯝꯂꯗꯤ ꯁꯤ ꯉꯥꯛꯇꯅꯤ꯫ ꯍꯩꯃꯥ, ꯑꯩꯗꯤ ꯏꯀꯥꯎꯕꯨ ꯀꯥꯎꯏ꯫ ꯑꯩꯒꯤ ꯊꯨꯝꯃꯣꯛ ꯂꯪꯊꯣꯛꯍꯧꯕꯗꯣ ꯑꯃꯨꯛ ꯂꯩꯔꯝꯗ꯭ꯔꯗꯤ ꯏꯃꯥꯅ ꯏꯁꯧ ꯂꯥꯡꯉꯅꯤ꯫ ꯂꯥꯛꯑꯣ, ꯈꯔ ꯊꯨꯅ ꯆꯠꯁꯤ꯫ ꯍꯣꯏ ꯕꯥ, ꯆꯦꯟꯗ꯭ꯔꯁꯨ ꯑꯗꯨꯝ ꯇꯞꯅ ꯆꯠꯁꯤ꯫ ꯅꯪꯒꯤ ꯊꯨꯝꯃꯣꯛ ꯁꯦꯒꯥꯏꯕꯗꯣ ꯀꯅꯥꯅꯁꯨ ꯂꯧꯔꯝꯃꯣꯏ꯫ ꯊꯔꯤꯛꯊꯥ, ꯇꯞꯅ ꯆꯠꯁꯦꯃꯤ, ꯋꯥꯏ ꯍꯥꯏꯒ꯫ ꯑꯣ ꯏꯕꯦꯝꯃ, ꯁꯦꯒꯥꯏꯕ ꯊꯨꯝꯃꯣꯛ ꯑꯣꯏꯔꯁꯨ ꯏꯃꯥꯒꯤ ꯑꯋꯨꯟꯄꯣꯠꯇ ꯌꯥꯎꯔꯛꯄꯅꯤꯅ ꯁꯅꯥꯗꯒꯤ ꯍꯦꯟꯅ ꯂꯨꯅ ꯊꯝꯖꯕꯅꯤ꯫ ꯑꯗꯨꯒ ꯃꯥꯡꯂꯗꯤ ꯑꯩꯗꯤꯅꯦ, ꯉꯁꯤꯒꯤ ꯅꯥꯀꯣꯡꯁꯦ ꯋꯥꯏ ꯆꯤꯟꯗꯅ ꯑꯗꯨꯝ ꯂꯩꯗꯣꯏꯅꯤ꯫ ꯑꯁ, ꯅꯈꯨꯠꯇꯣ ꯄꯤꯔꯛꯑꯣꯁꯦ꯫ ꯁꯨꯃꯥꯏꯅ ꯂꯥꯛꯇꯅ ꯆꯤꯡꯕꯁꯤꯅꯤ ꯅꯪꯅ ꯄꯥꯝꯃꯤꯁꯦ꯫ ꯊꯔꯤꯛꯊꯥꯅ ꯃꯇꯥꯕꯨ ꯆꯤꯡꯗꯨꯅ ꯆꯦꯟꯆꯠ ꯆꯠꯈꯤꯔꯝꯃꯤ꯫ ꯅꯨꯡꯊꯤꯜꯒꯤ ꯅꯨꯡꯁꯥ ꯆꯪꯈꯤꯕꯒꯤ ꯃꯇꯝꯅꯤ꯫ ꯆꯤꯡꯂꯦꯟꯒ ꯅꯣꯡꯌꯥꯏꯒꯗꯨ ꯑꯏꯪꯕ ꯅꯨꯡꯁꯤꯠ ꯆꯥꯕ ꯊꯣꯛꯂꯛꯏ꯫ ꯊꯔꯤꯛꯊꯥꯁꯨ ꯁꯅꯥꯕꯨꯟ ꯑꯃ ꯄꯥꯏꯗꯨꯅ ꯏꯁꯤꯡ ꯁꯣꯛꯄ ꯂꯥꯛꯏ꯫ ꯑꯦ, ꯑꯥꯗ ꯂꯥꯛꯏꯁꯦ ꯉꯁꯥꯏ ꯀꯩꯊꯦꯜꯗ ꯊꯦꯡꯅꯕꯗꯨ ꯅꯠꯇ꯭ꯔꯣ? ꯌꯦꯡꯉꯨꯅꯦ ꯑꯝꯇ꯫ ꯅꯣꯡꯌꯥꯏꯅ, ꯍꯣꯏꯅꯦ, ꯑꯁꯤꯕꯨ ꯑꯩꯈꯣꯏ ꯈꯨꯜꯒꯤ ꯂꯩꯁꯥꯕꯤꯔꯅꯦ? ꯅꯍꯥꯟꯈꯩ ꯎꯗꯦꯗ꯫ ꯑꯩꯅ ꯌꯨꯝꯗꯒꯤ ꯃꯄꯥꯟ ꯊꯣꯛꯇꯕꯩꯔꯥ, ꯅꯠꯇ꯭ꯔꯒ ꯂꯩꯁꯥꯕꯤꯁꯤꯅ ꯃꯄꯥꯟ ꯊꯣꯛꯇꯕꯩꯔꯥ ꯑꯃꯗꯤ ꯑꯣꯏꯔꯦ꯫ ꯑꯁ, ꯕꯥ, ꯑꯁꯤꯗꯤ ꯐꯖꯩꯌꯦ꯫ ꯑꯩꯗꯤ ꯉꯁꯥꯏ ꯐꯖꯅꯕꯨ ꯌꯦꯡꯁꯤꯜꯂꯨꯗꯦ꯫ ꯈꯨꯐꯖꯕ ꯇꯧꯏ ꯋꯥꯅꯤ꯫ ꯍꯥꯏꯔꯨꯕꯒ ꯌꯥꯕ ꯅꯠꯇꯦ, ꯃꯥꯅ ꯍꯦꯟꯖꯤꯜꯂꯛꯇꯅ꯫ ꯑꯁꯤꯗꯤ ꯀꯔꯟ ꯇꯥꯔꯛꯀꯅꯨꯀꯣ꯫ ꯃꯤ ꯉꯁꯥꯏꯅ ꯑꯩꯅ ꯄꯥꯝꯈ꯭ꯔꯕꯅꯤ꯫ ꯀꯔꯟ ꯇꯥꯔꯅꯨ꯫ ꯏꯁ, ꯀꯔꯟ ꯇꯥꯔꯅꯨ ꯀꯥꯏ꯫ ꯑꯣꯏ, ꯈꯔ ꯆꯒꯠꯅꯔꯁꯨ ꯏꯃꯥꯟꯅꯕꯅ ꯄꯥꯝꯈꯤꯕ ꯅꯨꯄꯤꯗꯗꯤ ꯍꯟꯅ ꯌꯦꯡꯗꯕ ꯅꯨꯄꯥꯅꯦ ꯑꯩꯁꯦ꯫ ꯑꯁꯤꯗꯤ ꯃꯁꯛ ꯐꯖꯕꯒꯤ ꯈꯔꯗꯤ ꯌꯦꯡꯒꯦ꯫ ꯇꯨꯃꯤꯟ ꯂꯩꯌꯨ, ꯅꯛꯁꯤꯜꯂꯦ꯫ ꯑꯁꯤꯒꯤ ꯂꯝꯄꯥꯛꯁꯤꯗ ꯐꯝꯖꯟꯅꯔ ꯂꯩꯔꯨꯁꯦ꯫ ꯍꯣꯔꯦꯟ ꯃꯥꯅ ꯍꯜꯂꯛꯄꯗ ꯃꯇꯨꯡ ꯏꯟꯅ ꯌꯥꯅꯕ꯫ ꯊꯔꯤꯛꯊꯥꯅ, ꯑꯁꯤꯗꯩꯁꯤꯕꯨ ꯉꯁꯥꯏ ꯄꯥꯠꯀꯤ ꯅꯨꯄꯥꯗꯨ ꯅꯠꯇ꯭ꯔꯣ? ꯀꯩꯅꯣ ꯉꯁꯤꯒꯤ ꯅꯨꯃꯤꯠꯁꯤꯕꯣ? ꯀꯩꯊꯦꯜꯗ ꯑꯃꯨꯛ, ꯁꯤꯗ ꯑꯃꯨꯛ꯫ ꯇꯜꯂꯦꯗ ꯑꯩꯗꯤ, ꯏꯊꯟꯇꯒ ꯑꯣꯏꯔꯦ꯫ ꯏꯁꯤꯡꯁꯦ ꯊꯨꯅ ꯁꯣꯛꯂꯒ ꯎꯁꯤꯟꯅꯗꯕ ꯁꯥꯔꯒ ꯆꯠꯂꯒꯦ꯫ ꯊꯔꯤꯛꯊꯥꯗꯨ ꯄꯨꯈ꯭ꯔꯤꯗꯒꯤ ꯏꯁꯤꯡ ꯁꯣꯛꯂꯒ ꯂꯥꯛꯏ꯫ ꯇꯥꯟꯖꯥꯗꯨꯗ ꯃꯃꯥꯅ ꯁꯦꯜ ꯄꯨꯔꯨꯕ ꯃꯧ ꯅꯍꯥ ꯑꯃꯁꯨ ꯀꯗꯣꯝꯗꯒꯤꯅꯣ ꯈꯪꯗꯦ ꯐꯨꯠ ꯂꯥꯎꯅ ꯐꯥꯎꯖꯤꯜꯂꯛꯏ꯫ "ꯍꯩ ꯊꯔꯤꯛꯊꯥ, ꯉꯥꯏꯈꯣ!" ꯑꯁ, ꯀꯗꯣꯝꯗꯒꯤꯅꯣ ꯑꯁꯤꯅ? ꯃꯤ ꯃꯥꯡꯁꯤꯗ ꯃꯣꯏ ꯍꯧꯅꯕꯤ ꯁꯦꯜ ꯊꯧꯕꯒꯤ ꯋꯥꯉꯥꯡꯗꯣ ꯑꯃꯨꯛ ꯇꯧꯔꯗꯤ ꯐꯔꯛ ꯇꯥꯅꯤ꯫ ꯑꯩ ꯇꯥꯁꯤꯟꯅꯗꯕ ꯁꯥꯔꯒ ꯆꯠꯂꯒꯦ꯫ "ꯍꯩꯃꯥ, ꯉꯥꯏꯈꯣ ꯍꯥꯏꯕꯅꯦ ꯃꯤ! ꯊꯔꯤꯛꯊꯥ, ꯁꯤꯕꯨ ꯃꯅꯥꯒ ꯄꯪꯉꯖꯥꯠꯂꯣ?" ꯑꯁꯤ ꯍꯥꯏꯔꯒ ꯃꯧꯗꯨ ꯃꯃꯥꯡ ꯑꯣꯏꯔꯞꯅ ꯆꯦꯟꯈꯠꯂꯛꯂꯒ ꯊꯔꯤꯛꯊꯥꯒꯤ ꯂꯦꯡꯖꯨꯝꯗ ꯄꯥꯏꯔꯛꯏ꯫ ꯇꯨꯡꯗꯁꯨ ꯂꯥꯞꯇꯛꯅ ꯄꯥꯈꯪ ꯑꯅꯤꯗꯨ ꯏꯟꯅꯔꯛꯂꯤꯕꯅꯤ꯫ "ꯃꯤꯅ ꯉꯥꯏꯈꯣ ꯍꯥꯏꯔꯗꯤ ꯂꯦꯞꯄ ꯌꯥꯗ꯭ꯔꯣ? ꯀꯩꯒꯤꯅꯣ ꯇꯥꯁꯤꯟꯅꯗ꯭ꯔꯤꯕꯗꯨꯕꯣ? ꯅꯪꯁꯨ ꯅꯃꯥ ꯁꯥꯗꯅ ꯅꯅꯥ ꯄꯪꯁꯤꯟꯅꯕꯗꯤ ꯍꯧꯔꯦꯅꯦ, ꯍꯥ?" "ꯑꯦ, ꯏꯟꯗꯣꯝꯆꯥ, ꯅꯪ ꯑꯣꯏꯔꯦ꯫ ꯑꯩꯅ, ꯀꯩꯅꯣ, ꯏꯟꯗꯣꯝꯆꯥꯅ ꯀꯧꯕ ꯇꯥꯁꯨ ꯇꯥꯗꯅ, ꯃꯤ ꯀꯧꯒꯦ ꯍꯥꯏꯔꯗꯤ ꯈꯤꯇꯪ ꯀꯟꯅ ꯀꯧ ꯌꯥꯗ꯭ꯔꯣ? ꯍꯣꯏ, ꯌꯥꯔꯦꯁꯦ, ꯅꯈꯣꯏ ꯏꯃꯥꯗꯣ ꯍꯌꯦꯡ ꯂꯥꯛꯀꯦ ꯈꯔ ꯇꯞ, ꯁꯦꯜꯁꯤꯡꯗꯣ ꯂꯣꯏꯅ ꯁꯨꯅꯕ ꯊꯝꯂꯝꯃꯣ ꯍꯥꯏꯌꯨꯀꯣ, ꯅꯠꯇ꯭ꯔꯗꯤꯅꯦ, ꯅꯌꯨꯝꯗꯒꯤ ꯑꯔꯩꯕꯈꯩ ꯂꯣꯏꯅ ꯆꯤꯡꯗꯨꯅ ꯄꯨꯒꯗꯧꯅꯤ꯫ ꯑꯁ, ꯇꯨꯡꯗꯩꯁꯤꯅ ꯇꯥꯔꯝꯗꯅ ꯇꯣꯛꯄ ꯇꯥꯔꯦ꯫ ꯏꯀꯥꯏꯕꯅ ꯁꯤꯒꯦ ꯇꯧꯋꯦ꯫ ꯏꯟꯗꯣꯝꯆꯥ, ꯑꯗꯨꯗꯤ ꯏꯃꯥꯒ ꯊꯦꯡꯅꯔꯀꯥꯟꯗ ꯍꯥꯏꯅꯖꯔꯣ꯫ ꯂꯝꯕꯤꯗ ꯁꯨꯃꯥꯏꯅ ꯑꯩꯉꯣꯟꯗ ꯍꯥꯏꯔꯛꯄꯁꯦ ꯇꯣꯛꯄꯤꯔꯣ꯫ ꯕꯥꯂꯣ, ꯅꯪꯅ ꯆꯨꯝꯕ ꯁꯥꯔꯒ ꯉꯥꯡꯂꯛꯏꯕ꯫ ꯅꯃꯥ ꯅꯆꯥꯅꯤ ꯆꯞ ꯃꯥꯟꯅꯩ꯫ ꯑꯩꯒꯤꯗꯤ ꯍꯥꯏꯐꯝ ꯊꯣꯛꯄ ꯍꯥꯏꯕꯅꯤ꯫ ꯅꯣꯡꯌꯥꯏꯅ, ꯏꯇꯥꯎ, ꯅꯪꯅ ꯇꯥꯟꯅꯔꯤꯕ ꯅꯨꯄꯤꯁꯤꯗꯤ ꯃꯆꯤꯟ ꯐꯅꯕꯨ ꯀꯟꯕ꯭ꯔꯥ ꯀꯩꯅꯣꯝ ꯇꯧꯔꯤꯅꯦ꯫ ꯃꯧꯁꯤꯅ ꯅꯣꯛꯐꯦꯠ ꯅꯣꯛꯐꯦꯠ ꯇꯧꯔ ꯋꯥ ꯉꯥꯡꯉꯤ, ꯑꯗꯨꯒ ꯂꯩꯁꯥꯕꯤꯁꯤꯅ ꯁꯧꯔꯞꯅ ꯉꯥꯡꯉꯤ꯫ ꯃꯣꯏꯁꯤꯕꯨ ꯁꯦꯜꯒ ꯊꯧꯕꯗ ꯑꯃ ꯃꯧꯁꯤꯅ ꯄꯤꯔꯤꯖꯥꯠꯂꯣ? ꯈꯪꯗꯦꯅꯦ, ꯃꯣꯏꯅꯤꯒꯤ ꯃꯑꯣꯡꯁꯤꯗꯤ ꯅꯪꯅ ꯍꯥꯏꯔꯤꯗꯨ ꯆꯨꯝꯗꯣꯏꯅꯦ꯫ ꯌꯥꯝ ꯁꯥꯎꯅ ꯆꯠꯈ꯭ꯔꯦꯅꯦ꯫ ꯊꯔꯤꯛꯊꯥ ꯍꯥꯏꯕ ꯅꯠꯇ꯭ꯔꯣ ꯃꯥꯏ ꯃꯃꯤꯡꯗꯨꯕꯣ? ꯀꯩꯅꯣ, ꯃꯁꯛ ꯈꯨꯐꯖꯁꯤꯒ ꯁꯥꯎꯗꯤ ꯊꯨꯏꯌꯦ꯫ ꯏꯁ, ꯃꯥꯅꯒ ꯑꯣꯏꯅ ꯑꯆꯨꯝꯕ ꯁꯥꯔꯝꯃ ꯆꯠꯈ꯭ꯔꯦꯅꯦ, ꯁꯥꯎꯖꯤꯜꯂꯝꯃꯒ꯫ ꯐꯩ, ꯍꯌꯦꯡꯗꯤ ꯏꯇꯤꯛ ꯈꯪꯍꯟꯒꯦ꯫ ꯁꯦꯜ ꯄꯨꯈ꯭ꯔꯒ ꯁꯤꯡꯅꯤ ꯍꯥꯏꯕꯒꯤ ꯋꯥꯈꯜꯗꯤ ꯂꯩꯇꯅ, ꯃꯃꯥ ꯃꯆꯥ ꯆꯞ ꯃꯥꯟꯅꯔ ꯂꯩꯔꯦꯗꯅ, ꯈꯪꯉꯦꯕ꯫ ꯅꯣꯡꯌꯥꯏ, ꯃꯧ ꯅꯍꯥꯁꯦ ꯁꯦꯐꯩꯅꯔꯒ ꯆꯣꯡ ꯆꯣꯡꯗ ꯂꯥꯛꯑꯦ꯫ ꯃꯣꯏ ꯑꯅꯤꯒꯤꯁꯦ ꯈꯠꯅꯔꯤ ꯖꯥꯠꯂꯣ? ꯍꯦ, ꯀꯩꯅꯣ? ꯂꯝꯕꯤ ꯆꯠꯄꯕꯨ ꯆꯨꯝꯅ ꯆꯠꯀꯦ ꯍꯥꯏꯗ꯭ꯔꯗꯅ ꯃꯧ ꯑꯩꯉꯣꯟꯗ ꯑꯗꯨꯛ ꯃꯨꯟꯅ ꯌꯦꯡꯂꯤꯕꯗꯣ? ꯍꯧꯖꯤꯛꯀꯥꯟꯒꯤ ꯄꯥꯈꯪꯁꯤꯡꯁꯤꯅ ꯃꯧꯗ ꯆꯣꯞꯈꯤꯕꯁꯤꯅ ꯀꯔꯤꯒꯕꯨ ꯆꯥꯡꯗꯝꯅꯅꯤ? ꯋꯥ ꯉꯥꯡ ꯉꯥꯡꯗꯨꯅ ꯃꯧꯗꯨ ꯆꯠꯈ꯭ꯔꯦ꯫ ꯅꯣꯡꯌꯥꯏꯅ, "ꯃꯁꯤ ꯃꯧꯁꯦ ꯑꯩꯅ ꯁꯥꯎꯔꯛꯇꯅ ꯉꯛꯊꯤ ꯆꯠꯄꯨꯅꯤꯀꯣ, ꯍꯥꯠꯇꯣꯛꯀꯅꯤꯀꯣ ꯍꯧꯖꯤꯛ꯫ ꯑꯩꯗꯤ ꯅꯪꯅ ꯍꯥꯏꯔꯛꯄꯗꯨꯗ ꯆꯨꯝꯅ ꯌꯦꯡꯂꯨꯕꯅꯤ, ꯑꯗꯨꯒ ꯃꯧꯗ ꯃꯤꯠꯌꯦꯡ ꯂꯥꯟꯅ ꯌꯦꯡꯕ ꯇꯥꯍꯜꯂꯗꯅ꯫ ꯑꯁ, ꯑꯩ ꯌꯥꯝ ꯁꯥꯎꯅꯤꯡꯉꯤꯗ꯫ ꯌꯥꯔꯣꯏꯅꯦ ꯁꯤꯗꯤ ꯀꯥꯏꯗꯒꯤ꯫" "ꯌꯥꯔꯦ, ꯀꯣꯟꯅ ꯁꯥꯎ꯫ ꯃꯤ ꯊꯣꯡꯒꯥꯜ ꯆꯪꯈꯤꯗꯧꯔꯦ꯫ ꯂꯥꯛꯑꯣ, ꯆꯦꯜꯂꯣ꯫" ꯊꯣꯡꯒꯥꯜ ꯌꯧꯁꯤꯜꯂꯛꯂꯁꯤꯐꯥꯎ ꯑꯁꯤꯒꯤ ꯅꯨꯄꯥꯁꯤꯁꯨ ꯀꯩꯁꯨ ꯍꯥꯏꯔꯛꯇꯦꯅꯦ꯫ ꯉꯁꯥꯏꯗꯒꯤ ꯑꯩꯅ ꯇꯞ ꯇꯞꯅ ꯆꯠꯂꯤꯁꯦ ꯑꯔꯦꯝꯕꯗ ꯇꯥꯗꯣꯏꯔꯥ ꯈꯪꯗꯦ꯫ ꯆꯤꯡꯂꯦꯟꯅ, "ꯑꯝꯇ ꯉꯥꯏꯕꯤꯈꯣꯕ꯫" ꯀꯧꯔꯛꯑꯦ, ꯀꯧꯔꯛꯑꯦ꯫ ꯏꯃꯥꯎ, ꯍꯔꯥꯎꯋꯦꯃꯤ꯫ ꯄꯥꯝꯖꯕ ꯅꯨꯄꯥꯅꯒ ꯏꯔꯥꯡ ꯍꯧꯖꯤꯜꯂꯝꯗꯥꯏꯁꯦ ꯁꯨꯃꯥꯏꯅ ꯇꯧꯅꯕ ꯑꯣꯏꯔꯦ꯫ ꯃꯁꯤꯗꯤ ꯂꯦꯝꯖꯟꯅꯕꯤ ꯁꯥꯔꯒ ꯇꯞꯅ ꯑꯣꯟꯊꯣꯛꯀꯦ꯫ ꯀꯔꯤ? ꯀꯩꯅꯣꯅꯦ, ꯉꯁꯥꯏꯗꯒꯤ ꯁꯅꯥꯕꯨꯟꯗꯨ ꯌꯦꯞꯄꯒ ꯆꯠꯂꯤꯗꯣ ꯈ꯭ꯋꯥꯡ ꯅꯥꯗ꯭ꯔꯅ ꯍꯪꯒꯦ ꯇꯧꯕ꯫" "ꯀꯩꯅꯣ ꯃꯥ ꯍꯥꯏꯁꯤꯕꯣ? ꯅꯪꯁꯨ ꯐꯖꯃꯟꯗꯦ꯫ ꯍꯪꯅꯤꯡꯕ ꯋꯥꯗꯣ ꯑꯗꯨꯝ ꯍꯪꯕ ꯌꯥꯕꯗꯨꯕꯣ? ꯅꯪꯅ ꯍꯥꯏꯗ꯭ꯔꯗꯤ ꯑꯩ ꯑꯣꯏꯅ ꯍꯥꯏꯖꯔꯛꯁꯅꯤꯀꯣ꯫ ꯆꯠꯂꯦ, ꯃꯗꯨꯗꯤ ꯌꯥꯔꯣꯏ꯫" "ꯀꯩ ꯅꯨꯄꯥꯅꯣ ꯁꯤꯕꯣ? ꯃꯁꯛ ꯏꯐ ꯐꯖꯈꯩ ꯃꯀꯣꯛ ꯆꯥꯛꯄ꯭ꯔꯥ ꯀꯩꯅꯣ?" "ꯏꯆꯟ, ꯂꯥꯟꯅ ꯈꯟꯅꯨ꯫ ꯑꯩꯁꯦ ꯁꯨꯃꯥꯏꯅ ꯄꯥꯈꯠꯄ ꯌꯥꯗꯦꯕ꯫ ꯁꯦꯔꯥꯟ ꯇꯨꯔꯥꯟ ꯍꯦꯛꯇ ꯍꯥꯏꯗꯣꯛꯈꯤꯕ꯫ ꯅꯨꯄꯤꯒꯁꯨ ꯑꯃꯨꯛꯐꯥꯎ ꯑꯣꯟꯁꯤꯟꯅꯔꯒ ꯋꯥꯔꯤ ꯁꯥꯗ꯭ꯔꯤꯕ꯫ ꯑꯗꯨꯒꯤ ꯏꯁꯥꯁꯦ ꯏꯄꯥꯏ ꯊꯤꯄꯥꯏ ꯍꯧꯕ꯫ ꯑꯁ, ꯃꯊꯣꯡ ꯃꯔꯝ ꯈꯪꯗꯅ ꯄꯪꯍꯥꯏ ꯍꯥꯏꯖꯤꯜ ꯂꯣꯏꯔꯦ꯫" "ꯇꯞꯅ ꯑꯗꯨꯝ ꯍꯥꯏꯕꯤꯌꯣ꯫ ꯑꯩꯕꯨ ꯀꯧꯕꯤꯔꯤꯁꯤ ꯀꯩ ꯍꯥꯏꯅꯤꯡꯕꯅꯣ? ꯍꯦꯛꯇ ꯍꯥꯏꯌꯨ꯫" ꯅꯣꯡꯌꯥꯏꯅ, "ꯏꯆꯟ, ꯏꯇꯥꯎꯁꯤꯅꯅꯦ, ꯅꯪꯕꯨ ꯑꯍꯥꯟꯕ ꯎꯕꯗ ꯄꯥꯝꯕꯗꯒꯤ ꯍꯦꯟꯗꯣꯛꯇꯅ ꯃꯥꯏ ꯅꯨꯄꯤ ꯑꯣꯏꯅꯤꯡꯉꯤ꯫ ꯃꯥꯅ ꯍꯥꯏꯅꯤꯡꯉꯤꯁꯦ, ꯅꯣꯏ ꯑꯅꯤ ꯀꯔꯝ ꯀꯥꯟꯗ ꯂꯨꯍꯣꯡꯕ ꯌꯥꯗꯣꯔꯤ ꯁꯤꯅꯤ꯫" ꯃꯇꯥꯎꯅ ꯍꯥꯏꯔꯛꯄ ꯋꯥꯗꯨꯗ ꯆꯤꯡꯂꯦꯟꯗꯨ ꯐꯠ ꯂꯥꯎꯅ ꯅꯣꯡꯌꯥꯏꯗ ꯌꯦꯡꯂꯛꯏ꯫ ꯅꯣꯡꯌꯥꯏꯁꯨ ꯍꯨꯏꯒ ꯈꯣꯡꯖꯤꯟꯅꯔꯒ ꯃꯃꯥꯏꯗꯨ ꯅꯥꯀꯜ ꯑꯃꯔꯣꯝꯗ ꯂꯩꯊꯣꯛꯈꯤ꯫ "ꯍꯥ? ꯀꯩꯅꯣ ꯍꯥꯏꯁꯤꯕꯣ? ꯉꯁꯤ ꯅꯣꯡꯃꯈꯛ ꯊꯦꯡꯅꯕꯁꯤꯗ ꯍꯥꯏꯔꯤꯕ ꯋꯥ ꯃꯌꯥꯝꯗꯨꯕꯨ ꯀꯩꯅꯣ? ꯑꯩꯗꯤ ꯌꯥꯅꯤꯡꯗꯦ ꯀꯥꯏꯅ ꯁꯨꯛꯍꯥꯏ ꯍꯥꯏꯔꯣꯏ꯫" "ꯑꯩꯒꯤ ꯏꯇꯥꯎꯁꯦ ꯃꯁꯥꯒꯤ ꯀꯣꯛ ꯈꯔ ꯂꯩꯈꯠꯄꯅꯤ꯫ ꯂꯥꯟꯅ ꯈꯟꯅꯨ꯫ ꯊꯥꯔꯤꯛꯊꯥ ꯍꯥꯏꯕ ꯅꯠꯇ꯭ꯔꯣ ꯅꯪꯒꯤ ꯃꯤꯡꯗꯣ?" "ꯃꯥꯅꯤ꯫" "ꯑꯣ, ꯑꯩꯒꯤ ꯃꯤꯡꯅ ꯆꯤꯡꯂꯦꯟ꯫ ꯑꯗꯨꯒ ꯁꯤꯒꯤ ꯑꯉꯥꯎꯕꯁꯤꯅ ꯅꯣꯡꯌꯥꯏ꯫ ꯅꯣꯡꯃ ꯐꯖꯅ ꯊꯦꯡꯅꯔꯒ ꯋꯥꯔꯤ ꯁꯥꯁꯦ, ꯌꯥꯕ ꯅꯠꯇ꯭ꯔꯣ?" "ꯌꯥꯏ꯫ ꯑꯗꯣ ꯍꯧꯖꯤꯛꯀꯤꯗꯤ ꯆꯪꯂꯒꯦ꯫ ꯏꯃꯥꯅ ꯏꯁꯤꯡ ꯁꯣꯛꯄ ꯊꯣꯛꯈꯤꯕꯗꯒꯤ ꯍꯟꯖꯤꯜꯂꯛꯇ꯭ꯔꯦꯅ ꯍꯥꯏꯔꯝꯂꯅꯤ꯫ ꯆꯪꯉꯒꯦꯀꯣ꯫" "ꯍꯣꯏ, ꯍꯣꯏ, ꯆꯪꯉꯣ꯫ ꯑꯩꯗꯤ ꯋꯥꯈꯜꯁꯦ ꯄꯪꯅꯨꯡꯗ ꯅꯨꯡꯉꯥꯏꯗ꯫ ꯂꯥꯛꯑꯣꯍꯦ, ꯆꯠꯂꯁꯤ ꯂꯥꯛꯑꯣ꯫" "ꯅꯨꯡꯉꯥꯏꯅꯤ ꯅꯪ꯫ ꯑꯩꯕꯨꯅ ꯃꯤ ꯃꯥꯡꯗ ꯑꯉꯥꯎꯕ ꯀꯥꯏꯅ ꯌꯣꯟꯕ ꯅꯠꯇ꯭ꯔꯣ? ꯀꯌꯥꯝ ꯁꯤꯠꯂꯒꯦ ꯅꯪ ꯌꯣꯜꯂꯤꯗꯨꯕꯣ? ꯌꯥꯔꯦ ꯅꯪꯁꯨ꯫ ꯏꯀꯥꯏ ꯈꯪꯗꯒꯤ ꯅꯉꯣꯟꯗ ꯇꯥꯏꯁꯤꯟꯅꯕꯗꯨꯕꯨ ꯅꯪꯒꯤ ꯃꯇꯝ ꯌꯧꯔꯀꯥꯟꯗꯁꯨ ꯑꯩꯉꯣꯟꯗ ꯇꯥꯏꯁꯤꯟꯅꯕꯗ ꯑꯩ ꯁꯨꯡꯁꯥꯎ ꯁꯥꯎꯕꯤꯔꯣꯏꯅ꯫ ꯑꯣ, ꯐꯩ ꯐꯩ ꯅꯪ꯫ ꯑꯩꯒꯤ ꯅꯨꯄꯤ ꯐꯪꯉꯀꯥꯟꯗ ꯑꯩꯅ ꯏꯀꯥꯏ ꯁꯅꯕ ꯁꯥꯔꯒ ꯅꯉꯣꯟꯗ ꯇꯥꯏꯁꯤꯟꯅꯕꯗꯣ ꯌꯦꯡꯉꯨꯗꯅ ꯅꯪ꯫" ꯃꯝꯁꯤꯜꯂꯛꯂꯦ꯫ ꯊꯥꯔꯤꯛꯊꯥ ꯃꯩꯔꯥ ꯀꯠꯄ ꯂꯣꯏꯔꯒ ꯆꯥꯛꯈꯨꯝꯗ ꯆꯪꯗꯨꯅ ꯆꯥꯛ ꯊꯣꯡꯂꯤ꯫ ꯃꯃꯥꯁꯨ ꯆꯪꯂꯛꯏ꯫ "ꯕꯦꯝꯃ, ꯅꯪꯅ ꯂꯩ ꯌꯣꯜꯂꯨꯕꯗꯣ ꯀꯌꯥꯃꯨꯛ ꯁꯤꯠꯆꯔꯛꯀꯦꯅꯦ? ꯁꯦꯜꯒ ꯂꯦꯝꯂꯕꯗꯤ ꯈꯔ ꯄꯨꯒꯦꯗꯅ꯫ ꯏꯍꯦ, ꯍꯌꯦꯡ ꯍꯦꯛꯇ ꯁꯤꯡꯕꯤꯒꯦ꯫" "ꯏꯃꯥ, ꯌꯥꯔꯦ, ꯇꯥꯅꯤꯡꯗ꯭ꯔꯦ꯫ ꯑꯁꯥꯏꯗ ꯂꯩꯔꯨ꯫ ꯑꯩꯅꯦ, ꯆꯥꯛ ꯂꯣꯏꯔ ꯀꯧꯔꯛꯑꯒꯦ꯫ ꯅꯪꯒꯤ ꯍꯧꯅꯕꯤ ꯃꯤꯉꯣꯟꯗꯒꯤ ꯁꯦꯜ ꯄꯨꯕꯗ ꯁꯤꯖꯤꯟꯅꯕ ꯋꯥꯍꯩꯗꯣ ꯅꯆꯥꯏꯗ ꯐꯥꯎ ꯍꯥꯏꯔꯕꯅꯤꯅꯦ ꯍꯥ? ꯍꯥꯏꯔꯕꯅꯦꯕ꯫" ꯅꯃꯥꯁꯦ ꯅꯣꯡꯃꯒꯤ ꯄꯣꯠ ꯁꯣꯠꯍꯧꯗ꯭ꯔꯕ, ꯑꯗꯒꯤ ꯃꯤ ꯑꯃꯗꯒꯤ ꯁꯦꯜ ꯄꯨꯍꯧꯗ꯭ꯔꯗꯤ ꯇꯨꯝꯕ ꯌꯥꯗꯕꯒꯤ ꯂꯥꯏꯅꯥ ꯑꯃ ꯅꯥꯕꯒꯤ ꯃꯑꯣꯡꯗ ꯇꯧꯔꯤꯅꯦ꯫ ꯑꯩꯁꯨ ꯍꯥꯏꯅꯤꯡꯕ ꯅꯠꯇꯦꯅꯦ, ꯍꯩꯅꯕꯤ ꯑꯣꯏꯈꯤꯕꯒꯤ ꯇꯧꯔꯤꯅꯤꯅꯦ ꯅꯪꯕꯣ꯫ ꯑꯣ, ꯑꯗꯨꯕꯣꯕ, ꯍꯩꯅꯕꯤ ꯑꯣꯏꯔꯁꯨ ꯈꯔꯗꯤ ꯁꯦꯝꯗꯣꯛꯄ ꯌꯥꯏꯗꯅ꯫ ꯉꯁꯥꯏꯁꯨ ꯏꯁꯤꯡ ꯁꯣꯛꯄ ꯆꯠꯄꯗ ꯃꯈꯥ ꯂꯩꯀꯥꯏꯒꯤ ꯃꯧ ꯅꯍꯥꯗꯣ ꯃꯥꯒ ꯊꯦꯡꯅꯔꯝꯃꯤ꯫ ꯍꯌꯦꯡ ꯂꯥꯛꯀꯅꯤꯅ ꯍꯥꯏꯔꯛꯄꯅꯤ꯫ ꯂꯥꯛꯅꯤꯡꯈꯩ ꯂꯥꯛꯆꯁꯅꯨ, ꯋꯥꯔꯀꯥꯟꯗ ꯃꯥꯏꯊꯣꯛꯆꯈꯤꯁꯅꯤ꯫ ꯂꯝꯕꯤꯗ ꯊꯦꯡꯅꯔꯁꯨ ꯁꯛ ꯈꯪꯗꯕ ꯁꯥꯔꯒ ꯂꯩꯊꯣꯛꯑꯒ ꯂꯥꯛꯑꯣ ꯏꯆꯥꯁꯤꯗꯤ꯫ ꯂꯩꯊꯣꯔꯛꯏꯅꯤ, ꯑꯗꯨꯐꯥꯎ ꯇꯥꯟꯅꯔꯛꯏꯅꯤ ꯈꯪꯉꯕꯣ? ꯃꯤ ꯇꯨꯡꯗꯁꯨ ꯄꯥꯈꯪꯒ ꯏꯟꯅꯔꯀꯥꯟꯗ ꯑꯩꯕꯨ ꯆꯣꯞꯍꯜꯂꯝꯃꯣꯏꯗ꯭ꯔꯕ ꯃꯣꯏꯅ? ꯑꯩꯅ ꯑꯁꯨꯝꯕ ꯁꯥꯖꯜꯂꯝꯃꯒ ꯂꯥꯛꯏꯅꯤ ꯈꯪꯉꯕ? ꯍꯣ, ꯑꯗꯨꯅꯤꯗꯅ ꯏꯆꯥꯁꯤꯗꯤ꯫ ꯅꯠꯇꯦ, ꯄꯥꯈꯪ ꯏꯟꯅꯔꯦ ꯍꯥꯏꯁꯤꯕꯨ ꯂꯧꯌꯥꯝ ꯆꯥꯕꯔꯣ ꯅꯠꯇ꯭ꯔꯒ ꯁꯥꯃꯨ ꯂꯣꯏꯕ ꯏꯃꯨꯡꯂꯣ? ꯑꯗꯨꯒꯗꯤ ꯈꯪꯗꯦꯗ, ꯉꯁꯤꯈꯛ ꯊꯦꯡꯅꯕꯅꯤ꯫ ꯑꯣꯏꯔꯔꯣꯏ ꯑꯗꯨꯝ꯫ ꯍꯩ, ꯏꯃꯥ ꯋꯥ ꯍꯥꯏꯒꯦ ꯇꯥꯎ꯫ ꯅꯌꯨꯝ ꯄꯥꯜꯂꯁꯨ ꯅꯨꯄꯥ ꯁꯦꯜ ꯄꯥꯏꯕ ꯈꯜꯂꯒ ꯄꯥꯟꯗꯧꯕ, ꯈꯪꯂꯦꯗꯅ? ꯅꯪꯅ ꯅꯨꯡꯉꯥꯏꯕ ꯏꯃꯨꯡꯗ ꯄꯥꯜꯂꯗꯤ ꯁꯣꯝꯗ ꯈꯔꯁꯨ ꯊꯩꯔꯛꯄ ꯌꯥꯏꯗꯅ꯫ ꯑꯩꯁꯨ ꯁꯦꯟꯗꯣꯏꯗ ꯑꯣꯏꯔꯁꯨ ꯁꯤꯡꯅꯅꯤ꯫ ꯑꯁ, ꯌꯥꯔꯦ, ꯈꯤꯇꯪ ꯇꯧꯕꯒ ꯁꯦꯜꯒꯤ ꯋꯥꯔꯤ ꯑꯗꯨꯝ ꯇꯧꯔꯛꯀꯅꯤꯕ꯫ ꯅꯨꯄꯥꯐꯥꯎ ꯈꯪꯅꯗ꯭ꯔꯤ, ꯊꯩꯕꯒꯤ ꯋꯥ ꯍꯥꯟꯅ ꯇꯧꯔꯛꯏ꯫ ꯆꯠꯂꯣ, ꯃꯌꯥꯏ ꯀꯥꯗꯔ ꯐꯃꯨꯡꯗ ꯂꯩꯔꯨ ꯆꯠꯂꯣ꯫ ꯆꯥꯛ ꯂꯣꯏꯔ ꯀꯧꯔꯒꯦꯕ꯫ ꯆꯠꯂꯣ꯫ ꯍꯩꯃꯥ, ꯃꯁꯤꯗꯤ ꯌꯥꯝ ꯄꯪꯉꯦꯅ ꯃꯁꯤꯗꯤ꯫ ꯋꯥ ꯍꯥꯏꯔꯁꯨ ꯂꯧꯗꯦꯃꯤ꯫ ꯄꯪꯉꯤꯀꯣ, ꯄꯪꯉꯤ꯫ ꯃꯗꯨꯅꯗꯤ ꯌꯥꯔꯣꯏ, ꯁꯨꯡꯌꯥ ꯌꯥꯔꯣꯏ꯫ ꯄꯪꯉꯤꯀꯣ, ꯑꯩꯒꯤ ꯏꯆꯥ ꯄꯪꯉꯤ꯫ ꯃꯃꯥꯗꯨ ꯃꯥꯒꯤ ꯊꯣꯛꯄ ꯑꯃ ꯉꯥꯡꯂꯒ ꯆꯥꯛꯈꯨꯝꯗꯒꯤ ꯊꯣꯛꯈ꯭ꯔꯦ꯫ ꯊꯥꯔꯤꯛꯊꯥꯁꯨ ꯃꯃꯥ ꯊꯣꯛꯈ꯭ꯔꯕꯗ ꯅꯦꯇꯥꯅ ꯆꯥꯛꯇꯨ ꯊꯣꯡꯍꯧꯏ꯫ ꯆꯥꯛ ꯂꯣꯏꯔꯒ ꯃꯃꯥ ꯃꯆꯥꯗꯨ ꯄꯨꯟꯅ ꯆꯥꯃꯤꯟꯅꯔꯦ꯫ ꯆꯥꯛ ꯇꯣꯛꯄꯒꯤ ꯊꯕꯛꯁꯤꯡꯗꯨ ꯊꯥꯔꯤꯛꯊꯥ ꯂꯣꯏꯁꯤꯟꯕ ꯂꯣꯏꯗꯨꯅ ꯃꯥꯒꯤ ꯀꯥꯗ ꯆꯪꯂꯒ ꯇꯨꯝꯊꯈ꯭ꯔꯦ꯫ ꯑꯍꯤꯡꯒꯤ ꯂꯥꯏꯔꯦꯝꯕꯤ ꯃꯍꯥꯛꯁꯨ ꯅꯨꯡꯉꯥꯏꯅ ꯇꯨꯝꯈꯨꯜ ꯇꯥꯜꯂꯤꯕ ꯇꯥꯏꯕꯪ ꯃꯤꯑꯣꯏꯕ ꯃꯈꯣꯏꯕꯨ ꯃꯤꯅꯨꯡꯁꯤꯒꯤ ꯄꯥꯎꯖꯦꯜ ꯌꯦꯜꯂꯨꯗꯨꯅ ꯁꯨꯝꯂꯤ꯫ ꯅꯨꯡꯇꯤꯒꯤ ꯁꯦꯜ ꯊꯧꯕ ꯂꯥꯛꯄꯗꯤ ꯂꯦꯞꯇꯦ꯫ ꯃꯤꯅ ꯄꯤꯒꯦ ꯌꯥꯎꯅ ꯄꯤꯗ꯭ꯔꯕꯗ ꯀꯔꯤꯗꯤ ꯎꯄꯥꯏ ꯂꯩ? ꯋꯥꯍꯩ ꯐꯖꯗꯕ ꯈꯔ ꯉꯥꯡꯂꯝꯂꯒ ꯃꯊꯃꯣꯏ ꯆꯥꯛꯅ ꯆꯠꯈꯤꯕ ꯅꯠꯇꯅ ꯎꯄꯥꯏ ꯂꯩꯇꯦ꯫ ꯑꯇꯩ ꯃꯤꯁꯤꯡꯗꯤ ꯇꯟꯗꯅ ꯁꯦꯜ ꯊꯧꯕ ꯂꯥꯛꯇ꯭ꯔꯤ, ꯑꯗꯨꯕꯨ ꯃꯥꯂꯤꯀꯥ ꯁꯤꯡꯒꯟꯕꯤ ꯃꯍꯥꯛꯇꯤ ꯉꯁꯤꯁꯨ ꯑꯌꯨꯛ ꯑꯉꯟꯕꯗꯨ ꯂꯥꯛꯂꯤ꯫ ꯊꯥꯔꯤꯛꯊꯥꯁꯨ ꯁꯨꯃꯥꯡ ꯋꯥꯏ ꯇꯩꯔꯤ꯫ "ꯏꯅꯦ, ꯂꯥꯛꯏꯔꯣ?" "ꯂꯥꯛꯏꯅꯤ꯫ ꯅꯃꯥꯏ ꯏꯀꯥꯏ ꯈꯪꯗꯕꯤꯗꯣ ꯀꯧꯊꯣꯔꯛꯑꯣ꯫" "ꯀꯔꯤ? ꯃꯥꯅ ꯁꯤꯡꯕꯗꯤ ꯉꯝꯂꯣꯏꯗꯕꯗ ꯁꯦꯜ ꯇꯞ ꯇꯞꯈꯩ ꯄꯨꯁꯤꯜꯂꯒ ꯋꯥ ꯆꯥꯎꯅ ꯉꯥꯡꯂꯗꯅ꯫ ꯑꯇꯩꯗ ꯇꯧꯔꯁꯨ ꯑꯩꯉꯣꯟꯗꯗꯤ ꯌꯥꯔꯣꯏ꯫" "ꯍꯥꯏ, ꯀꯅꯥꯅꯣ ꯁꯨꯃꯥꯡꯗ ꯂꯥꯎꯔꯛꯏꯗꯨꯅ? ꯍꯩꯃꯥ, ꯃꯥꯂꯤꯀꯥ, ꯅꯪ ꯑꯣꯏꯔꯦ꯫ ꯅꯪꯁꯨ ꯂꯥꯛꯄꯗꯤ ꯇꯣꯏꯔꯦꯀꯣ, ꯋꯥꯗ꯭ꯔꯥ ꯈꯪꯗꯦꯅꯦ꯫" "ꯍꯦ, ꯏꯀꯥꯏ ꯈꯪꯗꯕꯤ! ꯑꯩꯒꯤꯁꯦ ꯂꯥꯛꯅꯤꯡꯗ ꯂꯥꯛꯄ ꯃꯥꯟꯕ꯭ꯔꯅꯦꯍꯦ? ꯅꯪꯒꯤ ꯅꯨꯄꯥ ꯅꯥꯕꯗ ꯄꯨꯈꯤꯕ ꯁꯦꯜꯗꯣ ꯁꯤꯡꯂꯛꯑꯣ꯫ ꯍꯧꯖꯤꯛ ꯑꯩꯒꯤ ꯌꯨꯝꯗꯁꯨꯅꯦ ꯑꯅꯥꯕ ꯌꯥꯎꯔꯦ꯫ ꯅꯪꯒꯤꯗ ꯅꯪꯍꯟꯈꯤꯕꯒꯨꯝꯅ ꯑꯩꯒꯤꯗꯁꯨ ꯇꯧꯔꯣ꯫ ꯑꯗꯨꯛ ꯌꯥꯝꯅ ꯅꯅꯥ ꯀꯜꯂꯤꯕꯗꯨꯕꯨ ꯅꯪꯕꯨ ꯏꯀꯥꯏꯕ ꯍꯥꯏꯕꯁꯤ ꯃꯆꯦꯠ ꯑꯝꯇ ꯈꯪꯗꯕ꯭ꯔꯣ? ꯅꯌꯨꯝꯗꯒꯤ ꯅꯃꯥ ꯅꯄꯥꯗꯨꯅ ꯑꯁꯨꯝꯅ ꯇꯧꯔꯨꯆꯣ ꯍꯥꯏꯗꯅ ꯏꯟꯁꯤꯜꯂꯛꯄ꯭ꯔꯅꯦꯍꯦ? ꯅꯄꯥꯝꯗꯨꯁꯨ ꯀꯌꯥ ꯖꯨꯒꯣꯠ ꯆꯥꯔꯝꯃꯣꯏꯌꯦ꯫" "ꯌꯥꯔꯦ, ꯇꯥꯅꯤꯡꯗ꯭ꯔꯦ ꯃꯥꯂꯤꯀꯥ, ꯈꯔ ꯉꯥꯡꯂꯕꯗꯤ ꯇꯣꯛꯑꯣ꯫ ꯑꯗꯨꯒꯤ ꯁꯔꯨꯛ ꯁꯤꯗ ꯉꯥꯏꯍꯥꯛ ꯐꯝꯂꯨ ꯂꯥꯎꯑꯣ, ꯋꯥꯔꯤ ꯈꯔ ꯑꯗꯨꯝ ꯁꯥꯟꯅꯁꯤ꯫" "ꯑꯩ ꯅꯪꯒ ꯋꯥꯔꯤ ꯁꯥꯟꯅꯕꯒꯤ ꯃꯇꯝ ꯁꯪꯗꯦ꯫ ꯑꯩꯒꯤ ꯁꯦꯜ ꯄꯤꯒꯦ ꯍꯥꯏꯕ꯭ꯔꯥ ꯄꯤꯔꯣꯏ ꯍꯥꯏꯕ꯭ꯔꯥ? ꯑꯁꯦꯡꯕ ꯑꯃ ꯍꯥꯏꯌꯨ꯫" "ꯂꯩꯔꯒꯕꯨ ꯀꯩꯗꯧꯕꯩ ꯄꯤꯔꯣꯏꯗꯣꯏꯅꯣ? ꯂꯩꯇꯕꯒꯤꯅꯦ ꯑꯩꯅ ꯄꯤꯗ꯭ꯔꯤꯁꯦ꯫ ꯅꯈꯣꯏ ꯃꯌꯥꯝꯅ ꯊꯤꯕꯣꯡ ꯊꯤꯔꯤꯜ ꯐꯥꯎꯕ ꯄꯨꯊꯣꯛꯂꯒ ꯆꯩꯕꯗꯣ ꯑꯩꯁꯨ ꯇꯥꯕ ꯉꯝꯕ ꯅꯠꯇꯦꯅꯦ꯫ ꯁꯦꯜꯁꯦ ꯀꯤꯐꯥꯎ ꯂꯩꯇꯤꯌꯦ, ꯑꯗꯨꯅ ꯄꯤꯔꯔꯣꯏ꯫" "ꯑꯣ, ꯄꯤꯔꯔꯣꯏꯕ? ꯁꯨꯛꯄꯤ ꯄꯤꯔꯔꯣꯏ?" "ꯄꯤꯔꯔꯣꯏ, ꯎꯄꯥꯏ ꯁꯨꯛꯂꯩ ꯂꯩꯇꯦ꯫ ꯊꯥꯡ ꯌꯥꯟꯒꯦ ꯍꯥꯏꯁꯨꯅꯦ, ꯌꯥꯟꯖꯔꯣ꯫ ꯑꯩꯗꯤꯅꯦ, ꯅꯪꯒꯤ ꯁꯦꯜꯗꯣ ꯁꯤꯡꯕ ꯉꯝꯂꯔꯣꯏ꯫" "ꯐꯩ, ꯐꯩ, ꯅꯪ ꯏꯊꯛ ꯀꯦꯍꯜꯂꯣꯏꯕꯒꯤ ꯈꯨꯠꯇꯤ ꯊꯥꯗ꯭ꯔꯕ, ꯑꯗꯨꯕꯨ ꯌꯦꯡꯉꯨꯗꯅ ꯑꯩꯅ ꯇꯧꯔꯛꯄꯗꯣ꯫" "ꯑꯦ, ꯅꯪ ꯀꯩꯗꯧꯗꯣꯏꯕ? ꯅꯆꯥꯅꯨꯄꯤꯁꯦ ꯃꯤ ꯅꯦꯛꯂꯒ ꯐꯥꯍꯜꯂꯒꯅꯦ ꯌꯣꯟꯊꯣꯛꯇꯧꯔꯤꯕ꯫ ꯃꯗꯨ ꯉꯝꯗ꯭ꯔꯕ ꯑꯩ ꯃꯥꯂꯤꯀꯥ ꯅꯠꯇꯦ꯫ ꯈꯨꯜꯁꯤꯗ ꯃꯥꯂꯤꯀꯥ ꯁꯦꯟꯖꯥꯎ ꯄꯥꯏꯕꯤ ꯍꯥꯏꯗꯅ ꯃꯃꯤꯡ ꯆꯠꯂꯤꯕꯁꯦ ꯁꯤꯒꯤ ꯆꯞ ꯆꯥꯕ ꯃꯒꯨꯟ ꯉꯥꯛꯇꯅꯤ꯫ ꯑꯩꯅ ꯇꯧꯕ ꯉꯝꯗꯕ ꯊꯕꯛ ꯑꯝꯇ ꯂꯩꯇꯦꯁꯦ ꯅꯪꯁꯨ ꯈꯪꯉꯤꯕ ꯅꯠꯇ꯭ꯔꯣ? ꯎꯁꯤꯠ ꯊꯑꯣꯏꯗꯕ ꯁꯥꯗꯅ ꯇꯨꯀꯠꯆꯩ꯫ ꯊꯨꯏ! ꯂꯟꯁꯣꯠꯄꯤ, ꯈ꯭ꯋꯥꯡ ꯀꯣꯟꯕꯤꯁꯤꯗꯤ꯫" ꯃꯥꯂꯤꯀꯥ ꯌꯥꯝ ꯁꯥꯎꯅ ꯆꯠꯈ꯭ꯔꯦ꯫ ꯊꯔꯤꯛꯊꯥꯁꯨ ꯉꯥꯡꯂꯝꯂꯤꯕ ꯋꯥꯗꯨꯗ ꯈꯖꯤꯛꯇꯤ ꯄꯥꯈꯠꯂꯤ꯫ "ꯑꯁ, ꯏꯃꯥ!" "ꯍꯦ, ꯀꯔꯤꯅꯣ? ꯏꯅ ꯏ ꯀꯥꯔꯤ ꯀꯥꯟꯁꯤꯗꯅꯦ ꯀꯧꯔꯛꯀꯅꯨ꯫ ꯑꯩꯉꯣꯟꯗꯅꯦ ꯋꯥ ꯑꯝꯇ ꯉꯥꯡꯂꯛꯀꯅꯨꯀꯣ꯫ ꯀꯥꯟꯗꯦ, ꯐꯃꯨꯡ ꯆꯪꯂꯒ ꯑꯃꯨꯛꯇ ꯇꯨꯝꯂꯒ ꯂꯩꯔꯨꯒꯦ꯫ ꯑꯩꯒꯤ ꯏꯃꯥꯁꯤꯕꯨ ꯀꯔꯝꯕ ꯃꯈꯜꯒꯤ ꯃꯤꯅꯣ ꯁꯤꯕꯣ? ꯃꯥ ꯁꯥꯔꯛꯂꯤꯕ ꯏꯁꯣꯔꯗꯨꯅ ꯁꯣꯏꯗꯅ ꯏꯀꯥꯏꯕꯒꯤ ꯁꯤꯡꯂꯤꯗꯣ ꯍꯥꯄꯛꯇ꯭ꯔꯕ ꯖꯥꯠꯂ ꯈꯪꯗꯦꯅꯦ꯫ ꯑꯩꯁꯨ ꯀꯩꯁꯨꯝ ꯍꯦꯛ ꯈꯜꯂꯣꯏꯗ꯫ ꯃꯤꯅ ꯐꯥꯔꯒ ꯍꯥꯠꯇꯣꯛꯈꯤꯒꯦꯔꯥ, ꯌꯣꯟꯊꯣꯛꯈꯤꯒꯦꯔꯥ, ꯃꯥꯏ ꯇꯧꯖꯈ꯭ꯔꯁꯅꯤ꯫ ꯑꯗꯨꯝ ꯀꯥꯟꯗ ꯃꯥ ꯋꯥꯈꯜ ꯇꯥꯖꯁꯅꯤ꯫ ꯀꯅꯥꯒꯤ ꯈꯨꯜꯁꯤꯗꯒꯤ ꯈꯛ ꯅꯠꯇꯅ ꯑꯇꯣꯞꯄ ꯈꯨꯜꯗꯒꯤꯁꯨ ꯁꯦꯜ ꯊꯧꯕ ꯂꯥꯛꯑꯦ ꯍꯥꯏꯕꯅꯤꯗ꯫ ꯋꯥꯏ ꯀꯝꯇ ꯇꯩꯔꯣꯏ, ꯆꯥꯛꯁꯨ ꯊꯣꯡꯉꯣꯏ꯫ ꯇꯨꯝꯕ ꯁꯪꯈ꯭ꯔꯤꯁꯦ ꯊꯕꯛ ꯇꯧꯕ ꯇꯟꯕꯒꯤꯅꯤ ꯈꯪꯂꯕꯅꯦ ꯑꯩꯅ꯫ ꯁꯦꯜ ꯊꯧꯕ ꯂꯥꯛꯄꯗ ꯁꯥꯎꯗꯈꯩ ꯃꯥꯅ ꯑꯣꯏꯅ ꯁꯥꯎꯕꯤꯔꯦ꯫ ꯑꯩꯅꯦ, ꯑꯩ ꯆꯥꯛꯀ ꯊꯣꯡꯉꯣꯏꯗ ꯑꯩ꯫ ꯄꯥꯠꯇ ꯆꯠꯂꯒ ꯊꯝꯕꯥꯜ ꯍꯦꯛꯎꯒꯦ꯫ ꯀꯥꯟꯗꯦ, ꯌꯨꯝꯗ ꯂꯩꯔꯒ ꯈꯣꯏꯗꯧ ꯁꯥꯎꯒꯠꯅꯕꯅꯤ꯫" ꯊꯥꯔꯤꯛꯊꯥꯁꯨ ꯅꯨꯔꯥ ꯆꯐꯨꯗꯨ ꯌꯦꯅꯈꯥꯗ ꯊꯝꯂꯒ ꯃꯈꯨꯠ ꯁꯦꯡꯅ ꯍꯥꯝꯗꯣꯛꯇꯨꯅ ꯄꯥꯠꯂꯣꯝꯗ ꯂꯥꯛꯏ꯫ ꯃꯇꯥꯒ ꯍꯧꯔꯨꯕ ꯇꯧꯗꯦ, ꯃꯊꯟꯇꯅꯤ ꯂꯥꯛꯂꯤꯕ꯫ ꯍꯤꯗꯨ ꯍꯩꯕꯣꯏ ꯍꯩꯇꯕꯣꯏ ꯍꯣꯜꯂꯛꯂꯒ ꯊꯝꯕꯥꯜꯁꯤꯡꯗꯨ ꯂꯥꯝ ꯂꯥꯝꯗꯨꯅ ꯍꯦꯛꯂꯤ꯫ ꯏꯁꯧ ꯂꯥꯡꯂꯒ ꯍꯦꯛꯄ ꯑꯣꯏꯕꯅ ꯊꯝꯕꯥꯜꯁꯤꯡꯗꯨ ꯄꯠ ꯄꯠ ꯍꯦꯛꯏ꯫ ꯅꯥꯀꯟꯗꯒꯤ ꯆꯤꯡꯂꯦꯟꯁꯨ ꯂꯥꯡ ꯀꯥꯏꯕ ꯂꯥꯛꯄꯗ ꯊꯥꯔꯤꯛꯊꯥꯅ ꯃꯁꯤꯟ ꯁꯨꯛꯇꯣꯛꯂꯒ ꯊꯝꯕꯥꯜ ꯍꯦꯛꯂꯤꯕꯗꯨ ꯎꯔꯝꯃꯤ꯫ ꯍꯤꯗꯨ ꯇꯞꯅ ꯃꯅꯥꯛ ꯑꯣꯏꯔꯞꯅ ꯍꯣꯟꯖꯤꯜꯂꯛꯏ꯫ "ꯊꯥꯔꯤꯛꯊꯥ!" "ꯀꯩꯅꯣ, ꯇꯥ ꯆꯤꯡꯂꯦꯟ, ꯀꯩꯅꯣ ꯏꯊꯥ ꯊꯥꯖꯗꯅ?" "ꯅꯍꯥꯟꯈꯩ ꯂꯥꯛꯀꯦ ꯇꯧꯕꯅꯤ꯫ ꯑꯩꯁꯦ ꯊꯕꯛ ꯈꯔ ꯆꯤꯟꯕꯒꯤ ꯂꯥꯛꯄ ꯁꯪꯗ꯭ꯔꯕ꯫ ꯑꯗꯣ ꯀꯩꯒꯤꯅꯣ ꯌꯥꯝ ꯁꯥꯎꯅ ꯂꯩꯔꯝꯃꯤꯗꯨꯕꯣ?" "ꯀꯩꯁꯨꯝ ꯇꯧꯗꯦ꯫ ꯊꯝꯕꯥꯜꯁꯦ ꯑꯃꯨꯛꯇꯪ ꯆꯤꯡꯕꯗ ꯂꯥꯛꯑꯣ ꯌꯥꯗꯕ, ꯑꯗꯨꯗ ꯁꯥꯎꯅꯤꯡꯕꯒꯤ ꯄꯠ ꯄꯠ ꯊꯥꯗꯠꯄ꯫" "ꯍꯦꯔꯥ, ꯊꯝꯕꯥꯜ ꯃꯥꯒꯤ ꯃꯈꯣꯛꯁꯨ ꯀꯌꯥ ꯊꯣꯏꯅ ꯀꯟꯗꯕꯅꯤ꯫ ꯃꯌꯥꯏ ꯋꯥꯏꯗ ꯊꯦꯛꯂꯒ ꯌꯥꯕꯗꯨꯕꯣ꯫ ꯅꯪꯅ ꯆꯤꯡꯂꯗꯤ ꯂꯥꯛꯇ ꯇꯥꯕ꯫ ꯅꯈꯨꯠꯀꯥꯗꯣ ꯅꯥꯕ ꯇꯥꯔꯦ, ꯑꯩ ꯍꯦꯛꯄꯤꯒꯦ꯫" "ꯌꯥꯔꯅꯤꯌꯦ, ꯑꯩ ꯑꯗꯨꯝ ꯍꯦꯛꯆꯔꯒꯦ꯫" ꯃꯥꯅ ꯉꯥꯡꯕꯒꯗꯨ ꯇꯥꯗꯦ꯫ ꯊꯝꯕꯥꯜꯁꯤꯡꯗꯨ ꯆꯤꯡꯂꯦꯟ ꯍꯦꯛꯂꯛꯇꯨꯅ ꯊꯥꯔꯤꯛꯊꯥꯗ ꯄꯤꯁꯤꯜꯂꯛꯏ꯫ ꯊꯥꯔꯤꯛꯊꯥꯁꯨ ꯆꯤꯡꯂꯦꯟꯒꯤ ꯃꯇꯧꯗꯨꯗ ꯅꯣꯛꯐꯦꯠ ꯇꯧꯅ ꯊꯝꯕꯥꯜꯁꯤꯡꯗꯨ ꯂꯧꯁꯤꯜꯂꯒ ꯍꯤꯗꯨꯗ ꯐꯖꯅ ꯊꯝꯃꯤ꯫ ꯋꯥꯍꯩ ꯑꯣꯏꯅ ꯐꯣꯡꯗꯣꯛꯅꯗ꯭ꯔꯕꯁꯨ ꯎꯠꯂꯤꯕ ꯃꯑꯣꯡ ꯃꯇꯧꯗꯨꯅ ꯇꯥꯛꯂꯤ ꯂꯩꯁꯥ ꯄꯥꯈꯪ ꯑꯅꯤꯁꯤ ꯃꯊꯃꯣꯏ ꯇꯥꯅ ꯈꯣꯏꯗꯥꯅꯖꯔꯦ ꯍꯥꯏꯕꯗꯣ꯫ ꯋꯥꯔꯤ ꯀꯌꯥ ꯑꯃꯁꯨ ꯁꯥꯟꯅꯗꯨꯅ ꯀꯪꯐꯥꯟ ꯇꯝꯅ ꯍꯤ ꯍꯣꯜꯂꯛꯂꯤ꯫ ꯆꯤꯡꯂꯦꯟꯅ ꯊꯥꯔꯤꯛꯊꯥꯕꯨ ꯃꯈꯣꯏ ꯊꯣꯡꯒꯥꯜ ꯇꯝꯅ ꯊꯤꯜꯂꯛꯏ꯫ ꯃꯌꯨꯝ ꯌꯧꯔꯕꯗ ꯊꯥꯔꯤꯛꯊꯥꯁꯨ ꯆꯪꯈ꯭ꯔꯦ꯫ ꯆꯪꯈ꯭ꯔꯤꯕ ꯃꯍꯥꯛꯇ ꯃꯨꯟꯅ ꯌꯦꯡꯖꯩ, ꯋꯥꯈꯜꯗꯁꯨ ꯈꯜꯂꯤ, "ꯅꯈꯣꯏꯕꯨ ꯃꯤꯌꯥꯝꯅ ꯊꯤꯅ ꯉꯥꯡꯅꯔꯕꯁꯨ ꯑꯩꯒꯤ ꯊꯃꯣꯏꯁꯤꯅ ꯅꯪꯕꯨ ꯈꯣꯏꯗꯥꯖꯔꯨꯔꯦ꯫ ꯊꯥꯔꯤꯛꯊꯥ, ꯅꯪꯅ ꯅꯈꯣꯏ ꯏꯃꯨꯡꯒꯤ ꯑꯣꯏꯔꯤꯕ ꯃꯑꯣꯡ ꯃꯇꯧꯕꯨ ꯑꯩꯉꯣꯟꯗ ꯍꯥꯏꯗꯣꯛꯄ ꯈꯪꯍꯟꯕ ꯄꯥꯝꯗ꯭ꯔꯕꯁꯨ ꯑꯩꯅꯗꯤ ꯅꯪꯕꯨ ꯄꯥꯝꯖꯔꯨꯔꯦ꯫ ꯊꯃꯣꯏꯅ ꯈꯣꯏꯗꯥꯕꯤ ꯅꯪꯒꯤ ꯍꯧꯈ꯭ꯔ ꯋꯥꯔꯤꯁꯨ ꯑꯩ ꯊꯤꯒꯠꯂꯔꯣꯏ꯫ ꯃꯤꯌꯥꯝꯅ ꯑꯊꯤꯕ ꯋꯥ ꯉꯥꯡꯂꯕꯁꯨ ꯇꯥꯔꯔꯣꯏ꯫ ꯑꯩꯅꯁꯨ ꯍꯪꯂꯔꯣꯏ꯫ ꯃꯇꯝ ꯄꯨꯝꯕꯗ ꯆꯤꯡꯂꯦꯟ ꯑꯩꯒꯤ ꯊꯃꯣꯏ ꯂꯩꯀꯥꯅꯨꯡꯗ ꯅꯍꯥꯛꯀꯤ ꯃꯐꯝ ꯆꯥꯎꯅ ꯊꯝꯂꯤꯕꯁꯦ ꯅꯪꯅꯁꯨ ꯈꯪꯕꯤꯌꯨꯀꯣ꯫" ꯃꯐꯝ ꯑꯗꯨꯗ ꯉꯥꯏꯍꯥꯛ ꯂꯩꯔꯝꯂꯒ ꯆꯤꯡꯂꯦꯟꯁꯨ ꯍꯟꯈ꯭ꯔꯦ꯫ ꯊꯥꯔꯤꯛꯊꯥ ꯊꯣꯡꯒꯥꯜꯗꯒꯤ ꯇꯞꯅ ꯆꯪꯂꯛꯏ꯫ "ꯑꯩꯅ ꯅꯪꯕꯨ ꯊꯃꯣꯏ ꯁꯦꯡꯅ ꯅꯨꯡꯁꯤꯔꯨꯔꯕꯁꯨ, ꯏꯃꯨꯡꯒꯤ ꯑꯣꯏꯔꯤꯕ ꯐꯤꯕꯝ, ꯃꯤꯌꯥꯝꯅ ꯉꯥꯡꯅꯔꯤꯕ ꯃꯌꯥꯝꯁꯤꯗ ꯑꯩ ꯅꯪꯒꯤꯗꯃꯛ ꯊꯧꯅꯥ ꯐꯅ ꯂꯦꯞꯆꯕ ꯉꯝꯂꯣꯏꯗꯧꯔꯤ꯫ ꯏꯁꯣꯔ ꯃꯍꯥꯛꯅ ꯅꯪ ꯑꯩꯒꯤ ꯄꯟꯊꯨꯡꯕꯨ ꯇꯝꯂꯝꯂꯕꯗꯤ, ꯗꯥ ꯆꯤꯡꯂꯦꯟ, ꯅꯪꯒꯤ ꯅꯀꯥꯗ ꯇꯥꯡꯖꯕꯤ ꯎꯔꯤꯒꯨꯝꯅ ꯌꯦꯠꯆꯕꯕꯨ ꯑꯣꯏꯖꯒꯦ꯫" ꯅꯍꯥꯟꯈꯩ ꯈꯟꯖꯜꯂꯨꯗꯕ ꯋꯥꯈꯜ ꯃꯌꯥꯝ ꯑꯃꯅ ꯊꯔꯤꯛꯊꯥ ꯃꯍꯥꯛꯀꯤ ꯃꯀꯣꯛ ꯃꯆꯥ ꯑꯗꯨ ꯄꯨꯕ ꯉꯝꯖꯗ꯭ꯔꯦ꯫ ꯗꯥꯔꯤꯗꯨꯗ ꯉꯦꯠ ꯂꯥꯎꯅ ꯐꯝꯊꯩ꯫ ꯏꯃꯨꯡꯗꯒꯤ ꯃꯃꯥꯅ ꯅꯥꯈꯣꯛꯄꯒꯤ ꯈꯣꯟꯖꯦꯜ ꯇꯥꯔꯛꯏ꯫ ꯈꯣꯟꯖꯦꯜꯗꯨ ꯇꯥꯕꯗ ꯊꯔꯤꯛꯊꯥ ꯄꯨꯛ ꯍꯧꯒꯠꯂꯒ ꯊꯝꯕꯥꯜꯁꯤꯡꯗꯨ ꯄꯥꯏꯗꯨꯅ ꯀꯩꯊꯦꯜ ꯇꯝꯅ ꯄ꯭ꯔꯔꯨꯞ ꯆꯠꯈ꯭ꯔꯦ꯫ ꯋꯥꯔꯧꯖꯕꯅꯤ ꯃꯃꯥ ꯃꯍꯥꯛꯄꯨ꯫ ꯄꯦꯟꯖꯗ꯭ꯔꯤꯕꯅꯤ ꯃꯄꯥ ꯑꯣꯏꯕꯅ ꯃꯍꯥꯛꯅ ꯇꯥꯏꯕꯪꯄꯥꯜꯁꯤꯕꯨ ꯊꯥꯗꯣꯛꯇꯨꯅ ꯆꯠꯈꯤꯕꯒꯤ꯫ ꯆꯠ ꯆꯠꯅ ꯃꯄꯤꯁꯨ ꯂꯦꯞꯄ ꯂꯩꯇ ꯇꯥꯔꯛꯏ꯫ ꯉꯁꯤ ꯊꯔꯤꯛꯊꯥ ꯊꯃꯣꯏ ꯑꯗꯨꯛꯀꯤ ꯃꯇꯤꯛ ꯅꯨꯡꯉꯥꯏꯖꯗ꯭ꯔꯦ꯫ ꯇꯥꯔꯛꯂꯤꯕ ꯃꯄꯤꯗꯨ ꯃꯈꯨꯟꯗ ꯇꯩꯊꯣꯛ ꯇꯩꯊꯣꯛꯇꯅ ꯁꯨꯝ ꯂꯥꯛꯄꯅ ꯀꯩꯊꯦꯜ ꯌꯧꯔꯦ꯫ ꯊꯝꯕꯥꯜꯁꯤꯡꯗꯨ ꯌꯣꯜꯂꯝꯂꯒ ꯃꯗꯨꯗꯒꯤ ꯐꯪꯂꯛꯄ ꯁꯦꯜ ꯑꯗꯨꯅ ꯆꯦꯡ ꯍꯋꯥꯏ ꯈꯔ ꯂꯩꯔꯒ ꯃꯌꯨꯝꯗ ꯂꯥꯛꯏ꯫ ꯁꯥꯡꯂꯕ ꯂꯝꯕꯤꯗꯨꯗ ꯃꯊꯟꯇ ꯂꯥꯛꯄꯅꯤ꯫ ꯋꯥꯈꯜꯗꯁꯨ ꯀꯔꯤ ꯀꯔꯤꯅꯣ ꯈꯜꯂꯤ꯫ ꯃꯥꯒꯤ ꯃꯃꯥꯡꯗꯨꯗ ꯈꯨꯜꯒꯤ ꯉꯥꯎꯁꯤꯟꯅꯕ ꯅꯨꯄꯥ ꯈꯔꯅ ꯊꯠꯆꯤꯜꯂꯛꯏ꯫ ꯑꯣꯟꯊꯣꯛꯅꯁꯨ ꯊꯨꯃꯟꯈ꯭ꯔꯦ ꯃꯥꯂꯤꯀꯥ ꯃꯍꯥꯛꯅ ꯁꯤꯟꯕ ꯊꯕꯛꯁꯤ꯫ ꯅꯨꯄꯥ ꯑꯃꯅ, "ꯊꯔꯤꯛꯊꯥ, ꯀꯩꯊꯦꯜ ꯆꯠꯂꯨꯏꯔꯣ? ꯀꯩꯅꯣ ꯈꯨꯝꯗ꯭ꯔꯤꯁꯤꯅ? ꯀꯩꯊꯦꯜ ꯆꯠꯂꯨꯏꯔꯣ ꯍꯥꯏꯕꯅꯤ꯫" "ꯀꯩꯊꯦꯜꯗꯒꯤ ꯍꯜꯂꯛꯑꯦ ꯈꯪꯅ ꯈꯪꯅ ꯍꯪꯉꯤꯗꯣ ꯇꯟꯗ꯭ꯔꯣ?" "ꯈꯣꯟꯗꯥ ꯑꯁꯤꯗꯤ ꯍꯥꯎꯈꯤꯗ꯭ꯔꯦꯗ꯫ ꯃꯃꯥ ꯂꯣꯟꯁꯣꯠꯄꯤꯗꯨꯅ ꯃꯤꯉꯣꯟꯗꯒꯤ ꯁꯦꯟ ꯁꯣꯠ ꯁꯣꯠꯇꯅ ꯑꯍꯥꯎꯕ ꯌꯥꯝ ꯄꯤꯖꯕꯒꯤ ꯌꯥꯝ ꯍꯥꯎꯇꯅ ꯉꯥꯡꯉꯤꯅꯦ꯫" ꯑꯃꯅ, "ꯀꯥꯟꯗꯦꯁꯦ, ꯑꯔꯦꯝꯕꯗ ꯃꯇꯝ ꯃꯥꯡꯍꯟꯗꯣꯏ ꯁꯔꯨꯛꯄꯨꯗꯤ ꯁꯤꯟꯅꯔꯛꯂꯤꯕ ꯊꯕꯛꯁꯤꯡꯗꯣ ꯀꯥꯎꯔꯕ ꯅꯣꯏꯕꯣ? ꯅꯨꯄꯤ ꯃꯆꯥꯁꯦ ꯐꯥꯔ ꯄꯨꯈ꯭ꯔꯁꯤ꯫ ꯃꯤ ꯀꯅꯥꯝꯇꯁꯨ ꯂꯥꯛꯄ ꯎꯗꯦ꯫" ꯑꯁꯤ ꯍꯥꯏꯔꯒ ꯊꯔꯤꯛꯊꯥꯏ ꯈꯨꯗꯥꯡꯗꯨ ꯄꯥꯏꯕ ꯍꯧꯔꯛꯏ꯫ "ꯊꯥꯗꯣꯛꯑꯣ! ꯊꯥꯗꯣꯛꯑꯣ! ꯀꯩꯅꯣ ꯃꯤꯒꯤ ꯈꯨꯗꯥꯡꯗ ꯄꯥꯏꯔꯤꯁꯤꯕꯣ? ꯊꯥꯗꯣꯛꯑꯣ ꯍꯥꯏꯕꯅꯦ!" "ꯍꯦ, ꯇꯨꯃꯤꯟ ꯂꯩꯌꯨ! ꯅꯪꯅ ꯀꯣꯏꯂꯥꯎ ꯂꯥꯎꯔꯁꯨ ꯊꯥꯗꯣꯛꯇꯧ ꯂꯩꯇ꯭ꯔꯦ꯫ ꯍꯦ, ꯃꯨꯛ ꯈꯪꯗꯦ꯫ ꯍꯦ, ꯅꯈꯣꯏ ꯇꯥꯕ꯭ꯔꯥ? ꯅꯣꯏꯁꯨ ꯃꯈꯨꯠ ꯅꯝꯁꯤ ꯄꯥꯏꯔꯤꯁꯤꯕꯣ? ꯉꯁꯤꯗꯤ ꯑꯩꯈꯣꯏꯗ ꯌꯣꯟꯊꯣꯔꯛꯑꯕ ꯅꯨꯄꯤꯁꯦ ꯂꯦꯝꯅ ꯊꯥꯔꯣꯏꯁꯦ꯫" ꯅꯨꯄꯥ ꯑꯇꯩꯗꯨꯁꯨ ꯊꯔꯤꯛꯊꯥꯒꯤ ꯃꯈꯨꯠ ꯅꯥꯝꯃ ꯄꯥꯏꯗꯨꯅ ꯆꯤꯡꯕ ꯍꯧꯔꯛꯏ꯫ ꯃꯈꯨꯠꯇ ꯄꯥꯏꯔꯝꯕ ꯆꯦꯡ ꯍꯋꯥꯏꯁꯤꯡꯗꯨ ꯂꯝꯕꯤꯗꯨꯗ ꯄꯣꯞ ꯇꯥꯗꯨꯅ ꯄꯨꯡꯆꯥꯏ ꯍꯦꯛ ꯆꯥꯏꯈꯥꯏꯔꯦ꯫ ꯅꯨꯄꯤ ꯃꯍꯥꯛꯅ ꯆꯤꯡꯗꯅꯕ ꯐꯅ ꯀꯟꯅ ꯍꯣꯠꯅꯖꯔꯕꯁꯨ ꯄꯥꯡꯒꯜ ꯀꯟꯕ ꯃꯈꯣꯏꯅ ꯍꯦꯟꯕꯅ ꯀꯔꯤꯁꯨ ꯎꯄꯥꯏ ꯂꯩꯇꯦ꯫ ꯁꯣꯔꯣ ꯁꯣꯔꯣ ꯍꯦꯛꯇ ꯆꯤꯡꯏ꯫ ꯂꯥꯞꯇꯛꯅ ꯅꯣꯡꯌꯥꯏꯒ ꯆꯤꯡꯂꯦꯟꯒꯁꯨ ꯀꯩꯊꯦꯜꯗ ꯉꯥ ꯌꯣꯟꯕ ꯂꯥꯛꯏ꯫ ꯅꯣꯡꯌꯥꯏꯅ, "ꯀꯩꯅꯣ ꯑꯥ ꯇꯧꯔꯤꯁꯤꯅ? ꯃꯣꯏꯁꯤꯕꯨ ꯃꯁꯥꯅ ꯌꯥꯗꯕ ꯅꯨꯄꯤ ꯐꯥꯔꯤꯕ ꯀꯥꯏꯗꯨꯔꯅꯦ? ꯍꯩ, ꯂꯥꯎꯅꯦ, ꯃꯣꯏ ꯅꯨꯄꯤ ꯐꯥꯏꯁꯦ ꯃꯇꯦꯡ ꯄꯥꯡꯁꯤꯜꯂꯨꯁꯤ ꯂꯥꯎꯅꯦ꯫" "ꯑꯁ, ꯇꯥꯅꯤꯡꯗꯦꯀꯣ꯫ ꯃꯤ ꯅꯨꯄꯤ ꯐꯥꯖꯕꯁꯦ ꯃꯇꯦꯡ ꯄꯥꯡꯉꯨꯁꯤ꯫ ꯁꯛ ꯈꯪꯅꯕꯣꯏꯗꯤ ꯐꯩ꯫ ꯀꯩꯅꯣ, ꯅꯨꯄꯤ ꯐꯥꯔꯒ ꯃꯣꯡꯁꯣꯡꯂꯣꯝꯗ ꯁꯨꯝ ꯆꯤꯡꯊꯈ꯭ꯔꯤꯁꯤꯅ? ꯅꯨꯄꯤꯁꯤꯒꯤ ꯃꯆꯤꯟꯗꯁꯨ ꯃꯈꯨꯠꯅꯒ ꯃꯦꯟꯁꯤꯜꯂꯤꯅꯦ꯫ ꯍꯩꯁ, ꯃꯣꯏꯁꯤ ꯅꯨꯄꯤꯁꯦꯅ ꯐꯥꯕ ꯃꯥꯟꯗꯦꯕꯣ꯫ ꯂꯥꯛꯑꯣ, ꯅꯪꯒꯤ ꯉꯥꯗꯣ ꯁ꯭ꯋꯥꯏ ꯊꯝꯃꯝꯃꯣꯕ꯫ ꯅꯨꯄꯤꯁꯦ ꯈꯨꯗꯣꯡꯊꯤꯕꯅ ꯍꯥꯟꯈꯤꯕ ꯇꯥꯔꯦꯃꯤ꯫ ꯑꯁ, ꯑꯩꯕꯨ ꯉꯥꯁꯤ ꯍꯨꯟꯗꯣꯛꯑꯝꯃꯗ꯭ꯔꯅꯦ? ꯑꯁ, ꯍꯣꯏꯅꯦ꯫ ꯏꯇꯥꯎ, ꯉꯥꯏꯈꯨꯑꯣ꯫ ꯁꯠ ꯆꯦꯜꯂꯣ꯫ ꯅꯨꯄꯤꯁꯦ ꯑꯩꯅ ꯀꯜꯂꯗꯤ ꯀꯅꯥ ꯈꯪꯕꯅꯣ ꯑꯩꯉꯣꯟꯗ ꯉꯥꯎꯁꯤꯜꯂꯛꯄ꯭ꯔꯁꯨ꯫ ꯁꯣꯝꯗ, ꯁꯣꯝꯗ, ꯃꯣꯡꯁꯣꯡꯂꯣꯝꯗ ꯂꯥꯛꯑꯣ꯫ ꯁꯣꯝꯗ, ꯁꯣꯝ ꯆꯦꯟꯊꯁꯦ, ꯁꯣꯝꯗ꯫" ꯑꯅꯤꯗꯨ ꯂꯥꯎ ꯂꯥꯎꯗꯨꯅ ꯆꯦꯟꯁꯤꯜꯂꯦ꯫ ꯂꯩꯔꯝꯂꯤꯕ ꯅꯨꯄꯥꯁꯤꯡꯗꯨ ꯅꯣꯡꯒꯩꯅ ꯆꯦꯟꯁꯤꯜꯂꯛꯇꯨꯅ ꯏꯟꯈꯥꯏꯔꯝꯃꯤ꯫ ꯆꯤꯡꯂꯦꯟꯁꯨ ꯆꯦꯟꯁꯤꯜꯂꯛꯂꯒ ꯆꯣꯡꯁꯤꯜꯂꯛꯂꯒ ꯀꯥꯎꯁꯤꯜꯂꯛꯏ꯫ ꯃꯈꯣꯏ ꯈꯔ ꯌꯥꯝꯕꯅ ꯑꯅꯤꯗꯨꯁꯨ ꯀꯤꯟ ꯈꯔꯗꯤ ꯆꯥꯔꯝꯃꯤ꯫ ꯑꯗꯨꯕꯨ ꯆꯤꯡꯂꯦꯟꯒ ꯅꯣꯡꯌꯥꯏꯒꯅ ꯊꯧꯅꯥ ꯐꯅ ꯂꯪꯕꯥꯈꯤꯕ ꯑꯣꯏꯕꯅ ꯂꯥꯛꯆꯕ ꯉꯝꯗꯦ꯫ ꯃꯈꯣꯏ ꯑꯅꯤꯅ ꯐꯨꯕ ꯌꯥꯕ ꯐꯨꯔꯕꯗ ꯑꯇꯩꯗꯨꯁꯨ ꯉꯥꯎꯁꯤꯟꯅꯕ ꯐꯠꯇꯕ ꯆꯤꯟꯖꯥꯛ ꯆꯥꯕꯒ ꯑꯣꯏꯔꯦ, ꯃꯁꯥꯗꯨ ꯂꯦꯡꯕ ꯉꯝꯂꯝꯗꯦ꯫ "ꯆꯤꯡꯂꯦꯟ, ꯌꯥꯔꯦ, ꯐꯨꯔꯅꯨ꯫ ꯑꯃꯨꯛ ꯁꯤꯗꯣꯛꯈꯤꯗꯅ ꯋꯥ ꯌꯥꯝꯅꯅꯦ꯫ ꯃꯤ ꯀꯟꯕ ꯂꯥꯛꯄ꯭ꯔꯕꯨ ꯃꯤ ꯍꯥꯠꯂꯦꯅ ꯀꯩꯁꯨꯝꯁꯪꯗ ꯍꯋꯥꯏ ꯊꯣꯡꯕ ꯆꯥꯅꯤꯕ꯫ ꯑꯁ, ꯃꯁꯤꯒꯤ ꯂꯝꯁꯤ ꯃꯥꯟꯕꯁꯤꯅ ꯀꯤꯟ ꯊꯤꯜꯂꯛꯇꯅ ꯆꯤꯟꯒꯁꯦ ꯂꯣꯏ ꯇꯠꯂꯦ꯫ ꯅꯪꯀꯣ, ꯏꯇꯥꯎꯁꯤꯅ ꯈꯥꯝꯂꯛꯄꯒꯤ ꯐꯕꯅꯤ꯫ ꯂꯥꯛꯑꯣ, ꯅꯨꯄꯤꯁꯦ ꯋꯥꯟꯊꯈ꯭ꯔꯕ ꯀꯩꯅꯣꯝ ꯇꯧꯔꯦ꯫ ꯃꯁꯤꯕꯨ ꯂꯦꯡꯗ꯭ꯔ ꯃꯥꯜꯂꯦ꯫" ꯑꯁꯤ ꯍꯥꯏꯔꯒ ꯆꯪꯂꯛꯏ꯫ ꯊꯔꯤꯛ ꯊꯥꯗꯨ ꯑꯌꯨꯛꯀꯤ ꯆꯥꯛꯀ ꯆꯥꯗꯕꯒ ꯃꯁꯥꯗꯨ ꯄꯥꯈꯠꯄꯅ ꯍꯦꯟꯕꯅꯁꯨ ꯋꯥꯈꯜ ꯃꯥꯡꯗꯨꯅ ꯇꯥꯗꯨꯅ ꯂꯩꯔꯝꯃꯤ꯫ ꯆꯤꯡꯂꯦꯟꯁꯨ ꯊꯔꯤꯛ ꯊꯥꯅ ꯈꯪꯂꯛꯄꯗꯒꯤ ꯆꯦꯟꯁꯤꯜꯂꯛꯏ꯫ "ꯊꯔꯤꯛꯊꯥ! ꯑꯩ, ꯁꯤꯗꯤ ꯏꯇꯥꯎꯒꯤ ꯆꯥꯟꯅꯖꯕꯤꯗꯨ ꯑꯣꯏꯔꯝꯃꯤꯗꯅ꯫ ꯁꯣꯝꯗ ꯑꯩꯅ ꯋꯥꯈꯜ ꯁꯥꯒꯠꯂꯨꯁꯤꯗꯤ ꯑꯔꯦꯝꯕ ꯇꯥꯔꯕ꯫ ꯊꯔꯤꯛꯊꯥ, ꯇꯥꯕ꯭ꯔꯣ? ꯁꯤ, ꯃꯤꯠ ꯄꯥꯡ, ꯊꯔꯤꯛꯊꯥ!" "ꯏꯇꯥꯎ, ꯁꯤꯗꯤ ꯅꯣꯏꯗ ꯄꯨꯈ꯭ꯔꯁꯤ꯫ ꯃꯐꯝꯁꯤꯗ ꯀꯨꯏꯅ ꯂꯩꯊꯔꯨꯔꯒ ꯐꯔꯛ ꯇꯥꯔꯛꯅꯕꯅꯤ꯫ ꯅꯪ ꯅꯨꯄꯤꯗꯣ ꯊꯥꯡꯂꯒ ꯄꯨꯔꯛꯑꯣ꯫" "ꯍꯥ? ꯌꯨꯝꯐꯥꯎ ꯇꯥꯅ ꯊꯥꯡꯉꯗꯤ ꯂꯨꯝꯃꯣꯏꯗ꯭ꯔꯣ? ꯑꯗꯨꯒꯤ ꯁꯔꯨꯛ ꯋꯥꯈꯜ ꯇꯥꯍꯜꯂꯒ ꯄꯨꯈꯤꯕꯅꯤ꯫" "ꯍꯩ, ꯑꯄꯪ, ꯃꯤ ꯂꯥꯛꯂꯒ ꯏꯕꯥꯅꯤꯗ ꯑꯣꯏꯅ ꯂꯥꯟꯅ ꯈꯟꯅꯕ, ꯍꯥ? ꯊꯔꯤꯛꯊꯥ ꯐꯥꯔꯝꯕ ꯑꯣꯛꯇꯕꯁꯤꯡꯗꯨꯁꯨ ꯃꯥꯏ ꯃꯥꯏ ꯊꯣꯛꯄ ꯆꯦꯟꯅꯈ꯭ꯔꯦ꯫ ꯁꯠ ꯊꯥꯡꯉꯨ꯫ ꯃꯥꯅ ꯂꯨꯝꯗꯅ ꯀꯌꯥꯝ ꯌꯥꯝ ꯂꯨꯝꯗꯣꯔꯤꯒꯦ? ꯐꯧ ꯕꯣꯔꯥ ꯑꯃꯒ ꯃꯥꯟꯅꯒꯗ꯭ꯔꯣ? ꯁꯠ ꯊꯥꯡꯉꯣꯃꯤ꯫ ꯑꯩ ꯅꯪꯅ ꯍꯨꯟꯗꯣꯛꯂꯝꯕ ꯉꯥꯗꯣ ꯈꯨꯟꯖꯜꯂꯨꯒꯦ꯫" ꯆꯤꯡꯂꯦꯟꯁꯨ ꯎꯄꯥꯏ ꯂꯩꯇ ꯊꯔꯤꯛꯊ ꯊꯥꯡꯗꯨꯅ ꯃꯌꯨꯝꯂꯣꯝꯗ ꯄꯨꯔꯛꯂꯝꯃꯤ꯫ ꯅꯣꯡꯌꯥꯏꯅ ꯂꯩꯀꯥꯏ ꯈꯨꯜ ꯃꯤꯗ ꯄꯥꯎ ꯄꯤꯗꯨꯅ ꯅꯨꯄꯥꯁꯤꯡꯗꯨ ꯐꯥꯗꯨꯅ ꯋꯥꯔꯛꯍꯜꯂꯤ꯫ ꯊꯔꯤꯛꯊ ꯃꯥꯁꯨ ꯃꯇꯝ ꯆꯥꯅ ꯆꯤꯡꯂꯦꯟ ꯈꯣꯏꯅ ꯊꯦꯡꯅꯕꯗꯒꯤ ꯀꯜꯍꯧꯔꯦ꯫ ꯃꯈꯣꯏ ꯑꯅꯤ ꯆꯦꯟꯕ ꯑꯣꯏꯅ ꯇꯥꯔꯦ꯫ ꯊꯔꯤꯛꯊꯥꯒꯤ ꯃꯃꯥꯁꯨ ꯃꯆꯥꯅꯨꯄꯤ ꯐꯥꯅꯕ ꯍꯣꯠꯅꯔꯝꯂꯦ ꯍꯥꯏꯅ ꯄꯥꯎ ꯇꯝꯂꯛꯄꯗꯒꯤ ꯇꯥꯔꯗꯨꯅ ꯃꯆꯥꯗꯨ ꯂꯩꯇꯥꯖꯔꯝꯗꯦ꯫ ꯑꯗꯨꯕꯨ ꯀꯣꯟꯅꯊꯪꯗ ꯃꯥꯕꯨ ꯀꯟꯕꯤꯕ ꯅꯨꯄꯥ ꯑꯃꯗ ꯆꯦꯟꯈ꯭ꯔꯦ ꯈꯪꯂꯛꯄꯗꯒꯤ ꯋꯥꯈꯜ ꯈꯔꯗꯤ ꯇꯥꯏ꯫ ꯅꯨꯃꯤꯠꯁꯤꯗꯒꯤ ꯃꯃꯥ ꯃꯍꯥꯛꯁꯨ ꯍꯥꯟꯅꯒꯨꯝꯅ ꯃꯥꯟꯅꯗ꯭ꯔꯦ꯫ ꯃꯆꯥꯅꯨꯄꯤ ꯂꯨꯍꯣꯡꯕ ꯂꯣꯏꯔꯒ ꯏꯪꯈꯣꯜꯗꯨ ꯌꯣꯟꯊꯣꯛꯇꯨꯅ ꯇꯣꯜꯂꯤꯕ ꯁꯦꯟꯌꯥꯝꯗꯨꯕꯨ ꯂꯣꯏꯅ ꯁꯤꯡꯗꯣꯛꯂꯝꯂꯒ ꯃꯄꯥꯝꯗ ꯆꯠꯈꯤꯔꯝꯃꯤ꯫ ꯃꯄꯥꯝ ꯂꯝꯗꯝꯒꯤ ꯀꯅꯥꯁꯨ ꯂꯩꯅꯗ꯭ꯔꯕ ꯌꯨꯝ ꯑꯗꯨ ꯁꯦꯡꯗꯣꯛꯇꯨꯅ ꯌꯨꯝꯗꯨꯗ ꯑꯣꯏꯅ ꯏꯪꯅ ꯆꯤꯛꯅ ꯂꯩꯈꯤꯔꯝꯃꯤ꯫ ꯃꯥꯂꯤꯀꯥ ꯃꯍꯥꯛꯅ ꯇꯧꯔꯤꯕ ꯊꯕꯛꯇꯨꯅ ꯐꯠꯇꯕ ꯑꯃ ꯑꯣꯏꯈ꯭ꯔꯕꯁꯨ, ꯋꯥꯈꯜ ꯇꯥꯗꯕꯤ, ꯏꯀꯥꯏ ꯈꯪꯗꯕ ꯃꯤꯌꯥꯝꯅ ꯂꯟꯁꯣꯠꯄꯤ ꯍꯥꯏꯅ ꯀꯧꯔꯤꯕ ꯃꯍꯥꯛꯄꯨꯗꯤ ꯋꯥꯈꯜ ꯇꯥꯍꯧꯔꯦ꯫ ꯆꯤꯡꯂꯦꯟꯒ ꯊꯔꯤꯛꯊꯥꯒꯁꯨ ꯏꯪꯅ ꯆꯤꯛꯅ ꯅꯨꯡꯉꯥꯏ ꯌꯥꯏꯐꯅ ꯍꯔꯥꯎꯅ ꯄꯥꯟꯈꯤꯔꯝꯃꯤ꯫ ꯃꯤꯑꯣꯏꯕ ꯑꯩꯈꯣꯏꯒꯤ ꯄꯨꯟꯁꯤꯗ ꯈꯨꯗꯣꯡꯊꯤꯕ ꯑꯃ ꯊꯣꯛꯇ꯭ꯔꯤ ꯐꯥꯎꯕ ꯋꯥꯈꯜ ꯇꯥꯗꯕꯒꯤ ꯍꯩꯅꯕꯤꯁꯤ ꯊꯥꯗꯣꯛꯇꯨꯅ ꯑꯐꯕ ꯃꯥꯏꯀꯩꯗꯕꯨ ꯆꯪꯁꯤꯟꯃꯤꯟꯅꯁꯤ꯫ ꯁꯣꯏꯈ꯭ꯔꯕ ꯂꯥꯜꯂꯨꯔꯕ ꯃꯤꯁꯛꯇꯨꯗꯤ ꯂꯥꯜꯂꯦ ꯍꯥꯏꯖꯕꯗ ꯉꯥꯛꯄꯤꯕ ꯉꯝꯕꯒꯤ ꯄꯨꯛꯆꯦꯜꯗꯨꯁꯨ ꯆꯦꯟꯃꯤꯟꯅꯁꯤ꯫